ꯂꯟ ꯊꯨꯝ ꯉꯥꯎꯗꯨꯅ ꯃꯤꯑꯣꯏꯕꯒꯤ ꯃꯤꯅꯨꯡꯁꯤ ꯀꯥꯎꯊꯣꯛꯈ꯭ꯔꯕ ꯏꯆꯥ ꯃꯤꯆꯥ ꯈꯥꯏꯕ ꯂꯦꯝꯕꯤꯁꯅꯥꯒꯤ ꯋꯥꯈꯜꯗꯤ ꯑꯍꯣꯡꯕ ꯂꯩꯇꯦ꯫ ꯄꯥꯏꯈꯣꯝꯕꯒꯤ ꯍꯥꯀꯟꯗ ꯃꯄꯨꯔꯣꯏꯕ ꯁꯟꯖꯤꯠꯅ ꯃꯉꯣꯟꯗ ꯈꯨꯠ ꯊꯥꯔꯦ ꯍꯥꯏꯕꯒꯤ ꯁꯥꯎꯅꯤꯡꯕꯅ ꯃꯁꯥꯗꯨ ꯐꯨꯟꯒꯠꯇꯨꯅ ꯁꯔꯧ ꯁꯤꯡꯕ ꯍꯧꯈ꯭ꯔꯦ꯫ ꯅꯣꯡꯁꯥꯕ ꯃꯥꯁꯨ ꯃꯩꯖꯥꯎ ꯍꯧꯅꯕ ꯁꯤꯟꯕꯗ ꯑꯆꯧꯕ ꯊꯧꯗꯥꯡ ꯂꯧꯔꯤꯕ ꯃꯤꯅꯤ꯫ "ꯏꯃꯥꯕꯣꯛ, ꯍꯧꯖꯤꯛ ꯋꯥꯈꯜ ꯈꯟꯗꯅ ꯀꯞꯇꯨꯅ ꯂꯩꯒꯗꯕ ꯃꯇꯝ ꯅꯠꯇꯦꯅꯦ꯫ ꯉꯜꯂꯤꯉꯩꯁꯤꯗ ꯀꯩ ꯀꯩꯅꯣ ꯇꯧꯒꯗꯕꯗꯣ ꯁꯠ ꯄꯥꯏꯊꯣꯛꯍꯧꯕꯅ ꯐꯠꯇ꯭ꯔꯣ? ꯅꯍꯥꯟꯗꯩ ꯁꯤꯜꯂꯛꯏꯕ ꯂꯥꯂꯣꯡꯁꯤ ꯃꯃꯥꯏ ꯂꯣꯏꯅ ꯁꯣꯏꯍꯜꯂꯒꯦ ꯍꯥꯏꯕ꯭ꯔꯥ?" "ꯅꯣꯡꯁꯥꯕ, ꯑꯩꯁꯨ ꯈꯟꯗꯕ ꯅꯠꯇꯦꯅꯦ, ꯈꯜꯂꯤꯕꯅꯤꯅꯦ꯫ ꯈꯨꯗꯣꯝꯕꯤ ꯁꯤꯡꯗꯅ ꯊꯝꯂꯤꯕꯅꯤ꯫ ꯍꯧꯖꯤꯛꯇꯤ ꯏꯆꯥꯁꯨ ꯁꯣꯛꯑꯦꯗꯅ, ꯈꯨꯠꯁꯦ ꯐꯥꯖꯤꯜꯂꯒ ꯂꯩꯕ ꯉꯝꯂꯣꯏꯗꯧꯔꯦ꯫ ꯍꯥꯟꯅ ꯍꯥꯏꯅꯈꯤꯕꯗꯣ ꯃꯈꯥ ꯆꯠꯊꯧ, ꯏꯃꯥꯕꯣꯛ ꯀꯨꯝꯍꯩ ꯌꯦꯡꯒꯦ꯫ ꯅꯅꯥꯎꯁꯨ ꯑꯩꯒꯤ ꯃꯤꯠꯌꯦꯡ ꯃꯈꯥꯗ ꯊꯝꯂꯅꯤ꯫ ꯃꯈꯣꯏꯒꯅꯦ ꯀꯩꯝꯇ ꯁꯝꯅꯍꯜꯂꯔꯣꯏ꯫" ꯅꯣꯡꯁꯥꯕ ꯅꯣꯛꯂꯒ, "ꯑꯗꯨꯅꯤꯅꯦ ꯏꯃꯥꯕꯣꯛ, ꯋꯥꯈꯜ ꯅꯨꯡꯉꯥꯏꯇꯅ ꯂꯩꯒꯗꯕ ꯃꯇꯝ ꯅꯠꯇꯦꯕ꯫" ꯐꯠꯇꯕ ꯃꯥꯅ ꯂꯝꯖꯤꯡꯗꯨꯅ ꯑꯁꯣꯏꯕ ꯑꯔꯥꯟꯕ ꯂꯝꯕꯤꯗꯨꯗ ꯂꯦꯞꯄ ꯂꯩꯇꯅ ꯆꯪꯁꯤꯜꯂꯤ꯫ ꯇꯨꯡ ꯍꯟꯅ ꯌꯦꯡꯂꯝꯗꯅ ꯀꯔꯤ ꯑꯣꯏꯔꯛꯀꯅꯤ ꯈꯪꯗꯕ ꯂꯝꯕꯤꯗꯨꯗ ꯄꯥꯏꯈꯣꯝꯕ ꯃꯥꯒꯤ ꯀꯥꯗ ꯃꯃꯤꯠ ꯎꯏꯁꯤꯜꯂꯒ ꯐꯝꯂꯒ ꯂꯩ꯫ ꯋꯥꯁꯨ ꯉꯥꯡꯗꯦ, ꯆꯤꯛ ꯆꯤꯛꯅ ꯃꯇꯣꯝꯇ꯫ ꯍꯦꯟꯊꯣꯏꯕꯤ ꯆꯥꯛ ꯄꯨꯗꯨꯅ ꯆꯪꯂꯛꯏ꯫ "ꯁꯥꯔ, ꯆꯥꯛ ꯆꯥꯊꯣꯛꯅꯕ ꯇꯧꯔꯁꯦ꯫" ꯃꯃꯤꯠ ꯇꯞꯅ ꯄꯥꯡꯂꯛꯏ꯫ "ꯑꯩ ꯆꯥꯅꯤꯡꯗ꯭ꯔꯦꯗ꯫" "ꯈꯤꯇꯪ ꯆꯥꯁꯤꯟꯗ꯭ꯔꯗꯤ ꯍꯤꯗꯥꯛ ꯆꯥꯕ ꯌꯥꯔꯣꯏꯌꯦ꯫" ꯈꯨꯝꯃꯛꯇꯦ꯫ ꯆꯪꯁꯤꯜꯂꯒ ꯅꯥꯀꯟꯗ ꯐꯝꯂꯛꯏ꯫ "ꯀꯩꯗꯧꯕ ꯌꯥꯎꯒꯦ ꯁꯥꯔ? ꯉꯁꯥꯏ ꯍꯜꯂꯛꯄꯗꯒꯤ ꯋꯥꯁꯨ ꯉꯥꯡꯗꯦ꯫ ꯑꯥꯗ ꯀꯩꯀꯩ ꯊꯣꯛꯄ ꯌꯥꯎꯒꯦ?" ꯄꯥꯏꯈꯣꯝꯕ ꯅꯣꯛꯅꯤꯡꯗꯅ ꯅꯣꯛꯂꯒ, "ꯑꯩꯁꯦ ꯌꯥꯝ ꯐꯠꯂꯝꯗ꯭ꯔꯦꯗ꯫" "ꯀꯩꯒꯤꯅꯣ ꯁꯥꯔ? ꯑꯗꯨꯃꯥꯏꯅ ꯍꯥꯏꯗꯨꯕꯨ ꯀꯩꯅꯣ? ꯀꯅꯥ ꯀꯩ ꯍꯥꯏꯔꯛꯏꯅꯣ?" "ꯃꯌꯥꯝꯕ ꯑꯃ ꯑꯣꯏꯔꯒ ꯃꯅꯥꯎꯕꯨꯁꯨ ꯉꯥꯛꯄꯤ ꯁꯦꯟꯕꯤꯕ ꯉꯝꯗꯕ, ꯃꯥꯗ ꯅꯠꯇꯅ ꯃꯔꯥꯜ ꯂꯩꯇꯕ ꯀꯌꯥ ꯑꯃꯁꯨ ꯑꯩꯒꯤ ꯃꯔꯝꯒꯤ ꯈꯨꯗꯣꯡꯊꯤꯕ ꯇꯥꯍꯟꯕ꯫ ꯇꯁꯦꯡꯅꯁꯨ ꯑꯩꯁꯦ ꯌꯥꯝ ꯐꯠꯂꯝꯗ꯭ꯔꯦ꯫ ꯁꯥꯔꯅ ꯇꯧꯒꯦꯅ ꯇꯧꯕꯁꯨ ꯅꯠꯇꯦ꯫ ꯑꯩ ꯑꯇꯩ ꯀꯩꯁꯨ ꯅꯨꯡꯉꯥꯏꯇꯕ ꯄꯣꯛꯂꯨꯗꯕꯅꯤ꯫ ꯏꯟꯗꯣꯝꯆꯥꯒꯤ ꯋꯥꯍꯩ ꯁꯔꯁꯇꯤ ꯑꯩꯒꯤ ꯄꯣꯛꯃꯤꯟꯅꯕ ꯏꯅꯥꯎ ꯅꯠꯇꯕꯅꯤꯅ ꯑꯩꯅ ꯍꯥꯠꯀꯦ ꯇꯧꯏ ꯍꯥꯏꯅ ꯍꯥꯏꯔꯛꯄꯗꯣ, ꯃꯗꯨꯒꯤ ꯋꯥꯍꯩꯗꯨꯅ ꯁꯥꯊꯤꯅ ꯁꯣꯛꯍꯜꯂꯦ꯫ ꯋꯥꯈꯜꯁꯨ, ꯏꯁꯥꯁꯨ, ꯊꯃꯣꯏꯁꯨ꯫ ꯏꯟꯗꯣꯝꯆꯥꯁꯨ ꯉꯥꯏꯍꯥꯛꯀꯤ ꯑꯁꯥꯎꯕꯒꯤ ꯄꯉꯥꯡ ꯉꯥꯡꯊꯣꯛꯈꯤꯕ ꯑꯣꯏꯔꯝꯅꯤꯌꯦ꯫ ꯁꯥꯔ, ꯁꯥꯎꯕ ꯐꯔꯀꯥꯟꯗ ꯀꯩꯁꯨ ꯇꯧꯔꯛꯏꯗ꯫ ꯁꯔꯁ ꯒ꯭ꯌꯥꯟ ꯂꯥꯛꯄꯒ ꯂꯣꯏꯅ ꯀꯥꯎꯔꯗꯣꯏꯅꯤ, ꯑꯁꯥꯎꯕꯁꯨ ꯋꯥꯔꯧꯕꯁꯨ꯫ ꯄꯥꯏꯈꯣꯝꯕ ꯉꯥꯏꯍꯥꯛ ꯇꯨꯃꯤꯟ ꯂꯩꯔꯒ, "ꯅꯪꯗꯤ ꯆꯥꯛ ꯆꯥꯔꯕꯣ?" "ꯆꯥꯗ꯭ꯔꯤ꯫" "ꯀꯩꯗꯧꯔꯒꯦ? ꯊꯦꯡꯉꯦ, ꯆꯥꯊꯣꯛꯑꯣꯗꯅ꯫" "ꯁꯥꯔ ꯆꯥꯗꯅ ꯑꯩꯅ ꯀꯃꯥꯏꯅ ꯆꯥꯗꯣꯏꯅꯣ? ꯑꯩꯁꯨ ꯆꯥꯔꯔꯣꯏ꯫" "ꯆꯔꯥ ꯍꯦꯜꯂꯒ ꯇꯨꯝꯕ ꯅꯨꯡꯉꯥꯏꯔꯣꯏ, ꯆꯥꯊꯣꯛꯎꯆꯣ ꯆꯠꯂꯣ꯫" "ꯁꯥꯔꯗꯤ ꯅꯨꯡꯉꯥꯏꯕ꯭ꯔꯣ?" "ꯑꯩꯅ ꯆꯥꯅꯤꯡꯗꯕꯒꯤꯅꯤꯗꯅ꯫" "ꯍꯤꯗꯥꯛꯁꯨ ꯆꯥꯗꯣꯏꯅꯦ꯫ ꯍꯣꯔꯦꯟ ꯈꯨꯠ ꯆꯤꯛꯏ ꯀꯥꯏꯅꯅꯦ ꯑꯍꯤꯡꯗ ꯍꯧꯗꯣꯔꯛꯑꯗꯤ ꯅꯇꯣꯝ ꯇꯨꯝꯍꯟꯗꯣꯏꯅꯤ꯫" ꯄꯥꯏꯈꯣꯝꯕ ꯉꯁꯥꯏ ꯃꯈꯩ ꯑꯋꯥꯕ ꯋꯥꯈꯜꯅ ꯅꯨꯡꯕꯪꯅꯗꯨꯅ ꯂꯩꯔꯨꯕꯅꯤ꯫ ꯍꯧꯖꯤꯛꯇ ꯈꯔ ꯌꯥꯡꯕꯒꯨꯝ ꯇꯧꯔꯛꯏ꯫ "ꯈꯨꯠ ꯆꯤꯛꯑꯗꯤ ꯍꯧꯗꯣꯔꯛ ꯇꯥꯕꯅꯤ ꯀꯩꯅꯣ꯫ ꯆꯤꯛꯇꯅꯕ ꯒꯨꯂꯤ ꯆꯥꯎꯑꯣꯕ꯫" "ꯑꯗꯨꯗꯤ ꯌꯥꯗꯦ, ꯍꯧꯗꯣꯛꯄꯤꯔꯛꯀꯅꯣ ꯑꯝꯇ꯫" ꯍꯥꯏꯐꯦꯠ ꯃꯈꯨꯠꯅ ꯇꯤꯡꯊꯣꯔꯛꯂꯒ, "ꯀꯗꯥꯏ ꯒꯨꯂꯤꯗꯤ?" "ꯆꯥꯛꯁꯨ ꯆꯥꯗꯅ ꯒꯨꯂꯤ ꯆꯥꯔꯒ ꯆꯈꯥꯎ ꯄꯠꯀꯦ ꯍꯥꯏꯕ꯭ꯔꯣ? ꯀꯥꯜꯂꯦꯐꯨ, ꯀꯥꯟꯗ꯭ꯔꯦꯐꯨ, ꯀꯩꯅꯣꯕ ꯅꯪ ꯇꯧꯕꯤꯔꯤꯁꯦ?" "ꯐꯨꯒꯦ ꯍꯥꯏꯕ ꯅꯠꯇꯤꯌꯦ, ꯆꯥꯛ ꯆꯥꯔꯒ ꯆꯥꯗꯧꯅꯤ ꯍꯥꯏꯕ ꯒꯨꯂꯤꯗꯣ꯫" "ꯅꯪꯅ ꯅꯝꯗꯅ ꯉꯝꯒꯤꯗꯧꯔꯦꯕ꯫ ꯃꯤꯅ ꯅꯨꯄꯤꯅ ꯉꯝꯃꯦ ꯍꯥꯏꯅꯔꯕꯅꯤ꯫" "ꯁꯥꯔꯅ ꯉꯝꯗꯅ ꯆꯥꯛ ꯆꯥꯗꯕ ꯌꯥꯔꯣꯏꯌꯦ꯫ ꯁꯤ ꯃꯇꯥꯡꯁꯤꯗꯗꯤ ꯑꯩꯅ ꯈꯔ ꯉꯝꯗꯧꯔꯤ꯫ ꯆꯥꯛ ꯏꯪꯉꯝꯃꯅꯤꯌꯦ, ꯆꯥꯊꯣꯛꯑꯣ ꯂꯥꯎ꯫" ꯁꯤ ꯍꯥꯏꯔꯒ ꯄꯥꯏꯈꯣꯝꯕꯒꯤ ꯆꯥꯛꯇꯣ ꯁꯦꯝꯕꯤꯔ ꯄꯤꯔꯛꯏ꯫ "ꯁꯦ, ꯆꯥꯕ ꯍꯧꯔꯣ꯫" ꯄꯥꯏꯈꯣꯝꯕꯁꯨ ꯑꯗꯨ ꯑꯣꯏꯔꯗꯤ ꯍꯥꯏꯕꯒꯤ ꯃꯑꯣꯡꯗ, "ꯆꯥꯛꯁꯦ ꯆꯥꯎ ꯍꯥꯏꯔꯗꯤ ꯅꯪꯅ ꯏꯜꯂꯛ ꯇꯥꯕ, ꯅꯠꯇ꯭ꯔꯗꯤ ꯆꯥꯔꯣꯏ꯫" "ꯁꯥꯔ, ꯌꯥꯝ ꯈꯠꯀꯅꯨ, ꯏꯃꯥ ꯀꯧꯖꯅꯤ꯫" "ꯐꯔꯦ ꯀꯩꯅꯣ, ꯆꯥꯗ꯭ꯔꯦ ꯇꯣꯛꯑꯦ꯫" "ꯌꯥꯝ ꯉꯥꯎꯁꯤꯟꯅꯅꯨꯕ꯫" "ꯈꯤꯇꯪ ꯉꯥꯎꯁꯤꯟꯅꯖꯒꯦꯗꯅ꯫" ꯍꯦꯟꯊꯣꯏꯕꯤ ꯃꯃꯥꯏꯗꯨ ꯁꯨꯝ ꯏꯀꯥꯏꯔꯛꯇꯨꯅ ꯂꯩꯗꯨꯅ ꯈꯥꯡꯉꯤ꯫ "ꯈꯤꯇꯪ ꯉꯥꯎꯁꯤꯟꯅꯖꯒꯦ꯫" ꯍꯟꯖꯤꯟ ꯍꯟꯖꯤꯟ ꯂꯛꯅꯕ ꯅꯨꯡꯉꯥꯏꯗꯨꯅ ꯂꯛꯅꯔꯛꯏ꯫ ꯅꯣꯛꯃꯤ ꯅꯣꯛꯃꯤ ꯌꯦꯡꯂꯝꯕꯗꯒꯤ ꯈꯣꯟꯖꯦꯜ ꯊꯣꯛꯅ ꯅꯣꯛꯂꯛꯏ꯫ "ꯃꯁꯛꯁꯤ ꯌꯦꯡꯉꯨꯅꯦ, ꯆꯨꯝꯕ꯭ꯔꯩ ꯑꯃꯨꯟꯕ ꯃꯥꯜꯂꯦꯕ꯫" ꯏꯀꯥꯏ ꯈꯥꯡꯗꯒꯤ ꯅꯥꯀꯟꯗꯒꯤ ꯀ꯭ꯋꯤꯖꯟꯗꯨ ꯂꯧꯔꯒ ꯄꯥꯏꯈꯣꯝꯕꯗ ꯊꯣꯝꯂꯛꯏ꯫ "ꯅꯥꯏꯅꯦ, ꯁꯣꯅꯣ ꯆꯨꯕꯤꯁꯤꯗꯤ꯫" ꯑꯍꯤꯡꯒꯤ ꯄꯨꯡ 1 ꯈꯔ ꯍꯦꯜꯂꯛꯄ ꯑꯗꯨꯋꯥꯏꯗꯅꯤ꯫ ꯃꯌꯥꯝꯗꯣ ꯇꯨꯝꯊꯅꯈꯤꯕ ꯃꯇꯝꯅꯤ꯫ ꯀꯥꯗꯨꯗ ꯈꯤꯜꯂꯤꯕ ꯍꯥꯔꯠꯕꯤꯠ ꯃꯣꯅꯤꯇꯔꯗꯣ ꯈꯪꯍꯧꯗꯅ ꯃꯈꯣꯜ ꯊꯣꯛꯂꯛꯏ꯫ ꯃꯤꯇꯔ ꯑꯗꯨ ꯋꯥꯡꯈꯠꯂꯛꯄꯅ ꯑꯣꯛꯁꯤꯃꯤꯇꯔ ꯔꯦꯠꯇꯨꯁꯨ ꯋꯥꯡꯈꯠꯂꯛꯏ꯫ ꯄꯪꯁꯤꯜꯂꯒ ꯂꯩꯔꯝꯕ ꯈꯨꯠꯁꯥꯁꯤꯡꯗꯣ ꯈꯪꯍꯧꯗꯅ ꯂꯦꯡꯂꯛꯏ꯫ ꯃꯥꯡꯗ ꯇꯥꯗꯨꯅ ꯂꯩꯔꯤꯕ ꯊꯕꯛꯁꯤꯡꯗꯨꯗꯤ ꯀꯨꯏꯅ ꯂꯦꯞꯄ ꯌꯥꯗꯕꯅ ꯅꯣꯡꯃꯒꯤ ꯉꯥꯏꯍꯥꯛ ꯉꯥꯏꯍꯥꯛꯇꯪ ꯑꯣꯏꯔꯕꯁꯨ ꯑꯣꯐꯤꯁꯇ ꯀꯥꯍꯧꯅꯕ ꯍꯣꯠꯅꯩ꯫ ꯑꯌꯥꯝꯕ ꯊꯕꯛꯇꯤ ꯃꯌꯨꯝꯗ ꯄꯨꯊꯗꯨꯅ ꯁꯨꯔꯕꯅꯤ꯫ ꯄꯥꯏꯈꯣꯝꯕ ꯃꯥꯒꯤ ꯀꯥꯗ ꯀꯟꯐꯔꯦꯟꯁ ꯑꯃ ꯌꯥꯎꯗꯨꯅ ꯂꯩꯔꯝꯃꯤ꯫ "Thank you for your time. Let's wind up here. Hope we gather again later." Thanks a lot." ꯁꯤ ꯍꯥꯏꯔꯒ ꯀꯟꯐꯔꯦꯟꯁꯇꯨ ꯂꯣꯏꯔꯛꯄ ꯃꯇꯥꯡ ꯆꯥꯅ ꯃꯥꯒꯤ ꯐꯣꯟꯗꯣ ꯔꯤꯡ ꯈꯤꯡꯂꯛꯏ꯫ "ꯍꯜꯂꯣ, ꯀꯥꯝꯆꯥ꯫ ꯑꯆꯧꯕ, ꯅꯁꯥ ꯈꯔ ꯅꯨꯡꯉꯥꯏꯔꯕ꯭ꯔꯥ? ꯀꯔꯝ ꯇꯧꯔꯦ?" "ꯑꯧ ꯀꯥꯝꯆꯥ, ꯈꯔ ꯅꯨꯡꯉꯥꯏꯔꯦ꯫ ꯋꯥꯔꯤꯁꯦ ꯀꯥꯝꯆꯥꯒ ꯅꯪꯒ ꯎꯅꯔꯒꯗꯤ ꯁꯥꯅꯤꯡꯕꯅꯤ꯫" "ꯌꯥꯅꯤꯌꯦ ꯀꯥꯝꯆꯥ, ꯑꯩ ꯂꯥꯛꯆꯒꯦ꯫ ꯀꯔꯥꯏ ꯃꯐꯝꯗꯅ ꯈꯨꯗꯣꯡ ꯆꯥꯅꯤ?" "ꯄꯪꯂꯥꯞ ꯂꯥꯞꯄꯁꯨ ꯐꯔꯛ ꯇꯥꯔꯅꯤ꯫ ꯑꯩꯒꯤ ꯑꯣꯐꯤꯁ ꯐꯥꯎꯗ ꯌꯧꯁꯤꯜꯂꯛꯑꯣ꯫" "ꯍꯣꯏ ꯀꯥꯝꯆꯥ, ꯑꯩ ꯍꯧꯖꯤꯛ ꯂꯥꯛꯆꯔꯒꯦ꯫" ꯁꯤ ꯍꯥꯏꯔꯒ ꯀꯣꯜꯗꯣ ꯊꯝꯅꯈ꯭ꯔꯦ꯫ ꯏꯀꯨꯏ ꯀꯨꯏꯗꯅ ꯄꯥꯏꯈꯣꯝꯕꯁꯨ ꯃꯐꯤ ꯂꯣꯏꯁꯤꯟꯕ ꯂꯣꯏꯔꯒ ꯀꯨꯝꯊꯔꯛꯏ꯫ "ꯁꯥꯔ, ꯆꯥꯛ ꯊꯤꯔꯦ, ꯀꯗꯥꯏ ꯆꯠꯇꯣꯏꯅꯣ?" "ꯀꯥꯝꯆꯥ ꯎꯅꯔꯨꯒꯦ ꯇꯧꯕꯅꯤ, ꯀꯨꯏꯔꯛꯑꯣꯏ꯫" "ꯆꯥꯛꯁꯤꯗꯤ?" "ꯊꯦꯡꯉꯅꯤ, ꯍꯣꯔꯦꯟ ꯍꯜꯂꯛꯑ ꯆꯥꯔꯒꯦ꯫" ꯁꯤ ꯍꯥꯏꯔꯒ ꯃꯄꯥꯟ ꯊꯣꯔꯛꯏ꯫ ꯄ꯭ꯔꯃꯣꯗꯤꯅꯤꯁꯨ ꯁꯨꯃꯥꯡꯗꯨꯗ ꯆꯥꯏꯁꯦꯟ ꯑꯃ ꯀꯣꯜꯂꯒ ꯃꯐꯤ ꯑꯁꯦꯡꯕ ꯁꯦꯠꯂꯒ ꯇꯥꯏꯔꯦꯟ ꯃꯅꯥꯗꯨꯅ ꯁꯨꯃꯥꯡ ꯊꯨꯡꯅꯕ ꯏꯁꯤꯡ ꯈꯤꯛꯇꯨꯅ ꯂꯩꯔꯝꯃꯤ꯫ "ꯇꯥ ꯇꯣꯝꯕ, ꯒꯥꯔꯤ ꯊꯧꯗꯣꯛꯄꯤꯔꯝꯃꯣ꯫" "ꯏꯕꯨꯡ ꯑꯆꯧꯕ, ꯀꯗꯥꯏ ꯆꯠꯇꯣꯔꯤꯕꯅꯣ?" "ꯊꯕꯛ ꯑꯔꯨꯕ ꯑꯃ ꯂꯩꯔꯦ, ꯏꯃꯥ, ꯆꯠꯇꯕ ꯌꯥꯗ꯭ꯔꯦ꯫" "ꯉꯥꯏꯈꯣ, ꯉꯥꯏꯈꯣ꯫ ꯏꯕꯦꯝꯃ, ꯏꯁꯤꯡ ꯄꯥꯇ꯭ꯔ ꯑꯁꯦꯡꯕ ꯑꯝꯇ ꯄꯨꯊꯣꯔꯛꯑꯣ꯫" "ꯑꯁ ꯏꯃꯥ, ꯍꯟꯗꯛꯃꯨꯛꯅ ꯀꯩ ꯂꯥꯏꯒꯤꯅꯣ?" "ꯇꯧꯍꯩꯗꯦꯅꯦ, ꯑꯗꯨꯝꯕ ꯍꯥꯏꯅꯨ꯫ ꯊꯕꯛ ꯆꯠꯊꯣꯛꯄꯗ ꯗꯣꯁꯥ ꯂꯥꯡꯕꯟ ꯅꯪꯗꯅꯕ ꯇꯧꯗꯣꯔꯤꯕꯅꯤ꯫ ꯀꯌꯥꯝ ꯀꯨꯏꯕ ꯄꯣꯠꯅꯣ? ꯁꯠ ꯇꯧꯔꯝꯃꯒ ꯆꯠꯂꯨ, ꯅꯪꯅꯤꯌꯦ꯫" "ꯑꯩꯈꯣꯏ ꯏꯃꯥꯁꯤꯗꯤꯕ꯫" ꯉꯥꯡꯅꯔꯤꯉꯩ ꯍꯦꯟꯊꯣꯏꯕꯤꯅ ꯁꯅꯥꯕꯨꯟ ꯃꯆꯥ ꯑꯃꯗ ꯏꯁꯤꯡ ꯈꯔ ꯍꯥꯞꯇꯨꯅ ꯄꯨꯊꯣꯔꯛꯂꯦ꯫ "ꯍꯣꯏ, ꯍꯣꯏ, ꯁꯨꯃꯥꯡꯗꯅꯦ ꯐꯖꯅ ꯊꯝꯃꯨ꯫" "ꯌꯥꯔꯦ, ꯌꯥꯔꯦ꯫ ꯏꯕꯨꯡꯉꯣ, ꯂꯥꯎ, ꯂꯥꯎ꯫ ꯁꯅꯥꯕꯨꯟꯁꯤꯗꯅꯦ ꯅꯁꯥꯒꯤ ꯅꯃꯤꯗꯣ ꯏꯁꯤꯡꯗ ꯇꯥꯕ꯭ꯔꯥ ꯌꯦꯡꯉꯨ꯫ ꯑꯗꯨꯒꯅꯦ ꯏꯁꯣꯔꯗ ꯅꯄꯨꯛꯅꯤꯡ ꯆꯦꯠꯅ ꯈꯨꯔꯨꯝꯖꯧ꯫" ꯄꯥꯏꯈꯣꯝꯕꯁꯨ ꯃꯔꯩ ꯌꯦꯠꯅꯕ ꯇꯟꯗꯨꯅ ꯃꯃꯥꯅ ꯍꯥꯏꯔꯤꯕꯗꯨꯃꯛ ꯇꯧꯏ꯫ "ꯌꯥꯔꯕ, ꯆꯠꯂꯨꯈꯤꯒꯦ, ꯃꯇꯝꯁꯦ ꯌꯥꯗ꯭ꯔꯦ꯫" "ꯉꯥꯏꯈꯣꯅꯦ, ꯏꯃꯥ ꯃꯅꯝ ꯅꯝꯗ꯭ꯔꯤ꯫" ꯄꯥꯏꯈꯣꯝꯕꯁꯨ ꯍꯥꯏꯐꯦꯠ ꯅꯣꯟꯊꯔꯛꯂꯒ, "ꯁꯦ, ꯁꯦ, ꯏꯃꯥ, ꯏꯃꯥꯅꯤꯅ ꯑꯉꯥꯡꯗ ꯍꯦꯜꯂꯦ, ꯅꯤꯡꯉꯥꯏꯗꯤ꯫" "ꯌꯥꯔꯦ, ꯌꯥꯔꯦ, ꯅꯤꯡꯊꯤ ꯅꯤꯡꯊꯤꯅ ꯆꯠꯂꯨꯀꯣ꯫" ꯍꯣꯏ ꯍꯥꯏꯔꯝꯂꯒ ꯊꯣꯔꯛꯂꯦ꯫ ꯏꯀꯥꯟ ꯀꯥꯟꯅꯗꯅ ꯁꯟꯖꯤꯠꯀꯤ ꯑꯣꯐꯤꯁ ꯌꯧꯔꯦ꯫ ꯃꯐꯝꯗꯨ ꯏꯆꯥꯎ ꯆꯥꯎꯕ ꯑꯣꯏꯗꯦ, ꯃꯔꯨꯑꯣꯏꯕ ꯃꯐꯝꯁꯤꯡꯗꯤ ꯁꯣꯔꯨꯝ ꯑꯣꯏꯅꯗꯨꯅ ꯆꯂꯥꯏꯔꯤꯕꯅꯤ꯫ ꯕꯤꯜꯗꯤꯡꯗꯨꯒꯤ ꯒ꯭ꯔꯥꯎꯟ ꯐ꯭ꯂꯣꯔ ꯃꯅꯥꯛꯃꯛꯇꯗ ꯁꯟꯖꯤꯠꯀꯤ ꯑꯣꯐꯤꯁꯁꯨ ꯇꯣꯉꯥꯟꯅ ꯊꯝꯗꯨꯅ ꯂꯩꯕꯅꯤ꯫ ꯄꯥꯏꯈꯣꯝꯕ ꯆꯨꯝꯗ꯭ꯔꯤꯡ ꯆꯪꯉꯛꯂꯒ ꯃꯈꯨꯔꯥꯒꯤ ꯅꯥꯛꯇ ꯂꯥꯛꯏ꯫ "May I come in?" "ꯏꯆꯥ ꯂꯥꯛꯑꯕ? ꯆꯪꯉꯣ, ꯆꯪꯉꯣ, ꯐꯝꯃꯨꯔꯣ ꯂꯥꯎ꯫" ꯆꯪꯉꯛꯂꯒ ꯁꯟꯖꯤꯠꯀꯤ ꯅꯥꯀꯟ ꯑꯣꯏꯔꯞꯅ ꯊꯥꯔꯤꯕ ꯀꯥꯎꯆꯇꯨꯗ ꯐꯝꯊꯔꯛꯏ꯫ "ꯀꯪꯉꯝꯆꯥ, ꯑꯩꯕꯨ ꯀꯧꯕꯤꯕꯕꯨ?" "ꯑꯇꯩ ꯑꯇꯩꯒꯤ ꯋꯥ ꯅꯠꯇꯦ꯫ ꯋꯥꯐꯝꯁꯤ ꯏꯆꯥꯅꯗꯤ ꯄꯥꯛ ꯌꯥꯅꯤꯡꯒꯗꯕ ꯋꯥꯐꯝꯗꯤ ꯑꯣꯏꯗꯦ꯫" ꯄꯥꯏꯈꯣꯝꯕ ꯀꯩ ꯍꯥꯏꯔꯛꯀꯗꯕꯅꯣ ꯈꯜꯂꯒ ꯋꯥꯈꯜ ꯆꯣꯏꯊꯣꯛꯇꯅ ꯇꯥꯔꯤ꯫ "ꯉꯔꯥꯡꯁꯦ ꯅꯪ ꯀꯥꯝꯆꯥꯒꯤ ꯃꯔꯨꯞ ꯃꯤꯅꯤꯁꯇꯔ ꯁꯅꯥꯖꯥꯎꯕ ꯂꯥꯛꯂꯒ ꯎꯅꯩ꯫ ꯃꯗꯨꯗ ꯃꯥꯅ ꯃꯥꯒꯤ ꯃꯆꯥꯅꯨꯄꯥꯒꯤꯁꯨ ꯁ꯭ꯇꯥꯔꯠ ꯑꯞ ꯑꯃ ꯍꯧꯗꯣꯛꯀꯗꯕ ꯂꯩ꯫ ꯃꯆꯥꯅꯨꯄꯥꯒꯤ ꯒꯥꯏꯗꯁꯨ ꯑꯣꯏꯕ ꯑꯩꯈꯣꯏꯒꯤ ꯀꯝꯄꯅꯤꯁꯤꯒ ꯀꯣꯂꯥꯕ ꯇꯧꯕ ꯌꯥꯒꯗ꯭ꯔꯥ ꯍꯥꯏꯅ ꯍꯪꯂꯝꯕꯅꯤ꯫ ꯀꯥꯝꯆꯥ, ꯌꯥꯔꯤꯉꯩꯗꯤ ꯄꯣꯂꯤꯇꯤꯁꯤꯌꯟꯁꯤꯡꯒ ꯃꯔꯤꯗꯤ ꯀꯌꯥ ꯂꯩꯍꯟꯅꯤꯡꯗꯕꯅꯤ꯫ ꯅꯪ ꯀꯥꯝꯆꯥꯁꯨ ꯏꯆꯥꯒꯤ ꯑꯄꯥꯝꯕꯗꯣ ꯈꯪꯉꯤꯅꯦ꯫ ꯊꯑꯣꯏꯅꯃꯛ ꯀꯟꯅ ꯇꯛꯃꯟꯕꯗꯒꯤ ꯏꯆꯥꯒ ꯇꯥꯟꯅꯈꯤꯒꯦꯅ ꯈꯨꯝꯈꯤꯕꯅꯤ꯫ ꯁ꯭ꯇꯥꯔꯠ ꯑꯞꯀꯤ ꯑꯣꯏꯔꯗꯤ ꯑꯩꯈꯣꯏꯗ ꯍꯧꯖꯤꯛ ꯊꯣꯛꯏꯕ ꯁꯤꯆꯨꯋꯦꯁꯟꯁꯤꯒ ꯐꯥꯏꯅꯥꯟꯁꯤꯌꯦꯜ ꯀ꯭ꯔꯥꯏꯁꯤꯁ ꯑꯗꯒꯤ ꯕꯖꯦꯠ ꯁꯤꯁꯇꯦꯝ ꯈꯔ ꯄꯥꯔꯠ ꯈꯔꯗꯤ ꯀꯣꯂꯥꯞꯁ ꯇꯧꯔꯕꯅꯤ꯫ ꯅꯥꯇꯩ ꯀꯌꯥ ꯆꯥꯒꯗꯕ ꯃꯥꯟꯗꯦꯗ ꯀꯥꯝꯆꯥ꯫ ꯑꯗꯨꯒꯤꯁꯨꯅꯤ ꯅꯪ ꯀꯥꯝꯆꯥꯅ ꯏꯆꯥꯗ ꯍꯥꯏꯅꯤꯡꯕꯗꯤ꯫ ꯍꯣꯇꯦꯜ ꯑꯗꯨꯁꯨ ꯊꯨꯔꯕꯗ ꯊꯥ 3-4ꯗꯨꯗꯒꯤ ꯍꯦꯟꯅ ꯁꯥꯡꯊꯅ ꯔꯤꯅꯣꯚꯦꯁꯟ ꯇꯧꯗꯕ ꯌꯥꯔꯣꯏ꯫ ꯑꯗꯨꯒꯤ ꯕꯖꯦꯠ ꯑꯃꯗꯤ ꯁ꯭ꯇꯥꯐ ꯑꯦꯝꯄ꯭ꯂꯣꯌꯤꯁꯤꯡ ꯁꯤꯐ ꯇꯧꯕꯒꯤ ꯋꯥꯔꯤ ꯑꯃꯁꯨ ꯂꯩ꯫ ꯍꯧꯖꯤꯛ ꯃꯊꯥ ꯌꯥꯝ ꯁꯥꯕ ꯊꯕꯛ ꯑꯃꯅ ꯁꯤꯌꯔ ꯍꯣꯜꯗꯔꯁꯤꯡ ꯑꯗꯨꯒꯤ ꯗꯤꯃꯥꯟꯁꯤꯡꯗꯨꯅꯤ꯫ ꯃꯈꯣꯏꯒꯤꯗꯤ ꯁꯣꯏꯕ ꯌꯥꯔꯣꯏ, ꯑꯦꯒ꯭ꯔꯤꯃꯦꯟꯗꯨꯗ ꯍꯥꯏꯅꯈꯤꯕ ꯑꯗꯨꯃꯛ ꯄꯤꯗꯕ ꯌꯥꯔꯣꯏꯅ ꯗꯤꯃꯥꯟ ꯂꯦꯞꯇ꯭ꯔꯤ꯫ ꯏꯀꯨꯏ ꯀꯨꯏꯗꯅꯅꯦ ꯃꯤꯇꯤꯡ ꯑꯆꯧꯕ ꯑꯃ ꯁꯤꯟꯅꯕ ꯇꯧꯔꯁꯦ꯫ ꯑꯗꯨꯒꯅꯦ ꯑꯩꯁꯨ ꯁꯤꯌꯔ ꯍꯣꯜꯗꯔ ꯃꯌꯥꯝꯗꯨꯒ ꯋꯥꯔꯤ ꯀꯨꯞꯅ ꯁꯥꯟꯅꯅꯤꯡꯉꯤ꯫ ꯍꯣꯏ ꯀꯥꯝꯆꯥ, ꯃꯇꯝ ꯐꯤꯛꯁ ꯇꯧꯅꯕ ꯇꯧꯔꯒꯦ꯫ ꯏꯇꯥꯎ ꯁꯅꯥꯖꯥꯎꯕꯒꯤ ꯃꯆꯥꯅꯨꯄꯥꯒ ꯅꯪꯒ ꯎꯅꯅꯤꯡꯉꯤ, ꯉꯁꯤ ꯂꯥꯛꯀꯦ ꯍꯥꯏꯕ꯫ ꯑꯗꯨꯗ ꯑꯩꯒꯤꯁꯤꯗ ꯂꯥꯛꯑꯣ ꯍꯥꯏꯅ ꯀꯧꯈꯤꯕꯅꯤ꯫ ꯋꯥꯔꯤꯗꯣ ꯅꯪꯅ ꯀꯨꯞꯅ ꯁꯥꯟꯅꯔꯣ꯫ ꯑꯇꯩ ꯑꯇꯩ ꯊꯕꯛꯀ ꯂꯩꯍꯧꯕ꯭ꯔꯣ ꯅꯪꯕꯣ? ꯂꯩꯍꯧꯗꯦ ꯀꯥꯝꯆꯥ, ꯌꯥꯅꯤ, ꯑꯩ ꯑꯗꯨꯝ ꯎꯅꯍꯧꯔꯒꯦ꯫ ꯐꯔꯦ ꯐꯔꯦ, ꯉꯥꯏꯍꯥꯛ ꯉꯥꯏꯔꯣ꯫ ꯑꯩ ꯅꯅꯥꯎꯅꯨꯄꯥꯒꯤ ꯃꯅꯥꯛꯇꯅꯦ ꯉꯥꯏꯍꯥꯛꯇ ꯌꯧꯔꯨꯈꯤꯒꯦ꯫ ꯍꯥꯏꯔꯝꯂꯒ ꯁꯟꯖꯤꯠ ꯊꯣꯛꯈ꯭ꯔꯦ꯫ ꯄꯥꯏꯈꯣꯝꯕꯁꯨ ꯍꯣꯏ ꯍꯥꯏꯗꯨꯅ ꯂꯩꯍꯧꯔꯦ꯫ ꯉꯥꯏꯅ ꯉꯥꯏꯅ ꯐꯣꯟꯗꯨ ꯂꯧꯊꯣꯛꯂꯒ ꯂꯣꯌꯨꯝꯕꯗ ꯀꯣꯜ ꯇꯧꯔꯛꯏ꯫ ꯍꯜꯂꯣ, ꯏꯕꯥꯏ꯫ ꯍꯜꯂꯣ, ꯑꯣꯐꯤꯁꯇ ꯂꯩꯕ꯭ꯔꯣ? ꯂꯩꯌꯦ, ꯀꯩꯗꯧꯔꯒꯦ? ꯂꯥꯛꯀꯦ ꯍꯥꯏꯕ꯭ꯔꯣ? ꯍꯣꯔꯦꯟ ꯍꯜꯂꯛꯄꯗ ꯉꯥꯏꯍꯥꯛ ꯆꯪꯂꯛꯀꯦ꯫ ꯏꯕꯥꯏ ꯀꯥꯏ ꯆꯠꯂꯤꯅꯣ ꯍꯥꯏꯁꯦ? ꯀꯥꯝꯆꯥꯒꯤ ꯑꯣꯐꯤꯁꯇ ꯂꯩꯌꯦ꯫ ꯃꯤꯅꯤꯁꯇꯔ ꯁꯅꯥꯖꯥꯎꯕꯒꯤ ꯃꯆꯥꯅꯨꯄꯥ ꯑꯃ ꯎꯅꯕ ꯂꯥꯛꯀꯅꯤꯅ ꯉꯥꯏꯔꯤ꯫ ꯃꯤꯅꯤꯁꯇꯔ ꯁꯅꯥꯖꯥꯎꯕꯒꯤ ꯃꯆꯥꯗꯤ ꯀꯩꯒꯤ? ꯋꯥꯔꯤ ꯁꯥꯟꯅꯔꯤꯉꯩ ꯊꯣꯡ ꯊꯤꯜꯂꯛꯏꯕ ꯃꯈꯣꯜ ꯑꯃ ꯇꯥꯔꯛꯈꯤ꯫ ꯍꯣꯔꯦꯟ ꯂꯥꯛꯑꯒ ꯍꯥꯏꯔꯒꯦ꯫ ꯁꯤ ꯍꯥꯏꯔꯒ ꯀꯣꯜꯗꯨ ꯀꯛꯊꯠꯂꯒ ꯃꯃꯥꯏ ꯂꯩꯊꯣꯔꯛꯏ꯫ Hello, nice to see you again, sir Paikhomba. Paikhomba ꯉꯛꯄ ꯁꯛꯐꯝꯗ ꯈꯣꯟꯖꯦꯜ ꯊꯣꯛꯅ, ꯈꯥꯒꯦꯝꯕ꯫" ꯈꯥꯒꯦꯝꯕ ꯅꯣꯛꯂꯒ, "ꯀꯥꯎꯗꯤ ꯀꯥꯎꯕꯤꯔꯝꯗ꯭ꯔꯦꯅꯦ꯫ ꯀꯩꯅꯣ ꯁꯨꯝ ꯂꯦꯞꯄꯒ ꯂꯩꯔꯗꯣꯏꯔꯣ ꯑꯩꯈꯣꯏꯁꯦ?" ꯁꯤ ꯍꯥꯏꯗꯨꯅ ꯃꯤꯅ ꯐꯝꯃꯣꯒ ꯍꯥꯏꯗ꯭ꯔꯤꯉꯩ ꯃꯥ ꯍꯥꯟꯅ ꯆꯪꯁꯤꯜꯂꯒ ꯐꯝꯈ꯭ꯔꯦ꯫ "What's this behavior? ꯅꯪ ꯃꯐꯝꯁꯤꯗ ꯀꯅꯥꯒꯤ ꯑꯌꯥꯕ ꯌꯥꯎꯔ ꯆꯪꯉꯛꯄꯅꯣ?" "Calm down, mister Paikhomba. ꯑꯩ ꯏꯁꯥ ꯍꯥꯟꯅ ꯑꯝꯇ ꯏꯟꯇ꯭ꯔꯣ ꯇꯧꯖꯈꯤꯒꯦ, ꯀꯩꯗꯧꯔꯒꯦ?" ꯄꯥꯏꯈꯣꯝꯕ ꯃꯈꯨꯠ ꯈꯨꯇꯨꯝ ꯇꯥꯁꯤꯜꯂꯒ ꯈꯥꯡꯉꯤ, ꯑꯗꯨꯒ ꯃꯥꯁꯨ ꯆꯪꯁꯤꯜꯂꯛꯂꯒ ꯐꯝꯃꯤ꯫ "ꯑꯩ ꯉꯁꯤ ꯁꯥꯔ ꯄꯥꯏꯈꯣꯝꯕꯒ ꯎꯅꯕꯒꯤ ꯑꯦꯄꯣꯏꯟꯠꯃꯦꯟꯠ ꯑꯃ ꯀꯀꯥ ꯁꯟꯖꯤꯠꯇꯒꯤ ꯂꯧꯔ ꯂꯥꯛꯆꯕ, ꯑꯗꯨꯕꯨ ꯁꯣꯝꯒꯤ ꯀꯟꯁꯦꯟ ꯑꯃ ꯂꯧꯕꯤꯔꯝꯗ꯭ꯔ ꯃꯥꯜꯂꯦ꯫" "ꯑꯗꯨꯗꯤ ꯅꯪ?" "ꯌꯦꯁ, ꯑꯩ ꯃꯤꯅꯤꯁꯇꯔ ꯁꯅꯥꯖꯥꯎꯕꯒꯤ ꯃꯆꯥꯅꯨꯄꯥꯅꯤ꯫" ꯐꯤꯡꯅ ꯍꯧꯒꯠꯂꯛꯂꯒ ꯈꯥꯒꯦꯝꯕꯒꯤ ꯀꯣꯂꯔ ꯇꯥꯞ ꯄꯥꯏꯈꯤ꯫ "ꯀꯅꯥꯒꯤ ꯃꯤꯅꯣ ꯅꯪ? ꯑꯩꯒꯤ ꯅꯥꯛꯇ ꯂꯩꯔꯒ ꯀꯔꯤ ꯑꯔꯣꯟꯕ ꯄ꯭ꯔꯣꯄꯥꯒꯟꯗꯥꯅꯣ ꯅꯪꯅ ꯁꯥꯟꯅꯔꯝꯃꯤꯁꯦ?" ꯈꯥꯒꯦꯝꯕ ꯑꯣꯏꯅ ꯑꯗꯨꯝ ꯅꯣꯛꯂꯒ, "ꯃꯤꯁꯇꯔ ꯄꯥꯏꯈꯣꯝꯕ, ꯁꯥꯎꯒꯠꯃꯜꯂꯤ꯫ ꯇꯞꯅ ꯏꯪꯅ ꯋꯥꯔꯤ ꯁꯥꯁꯤ, ꯀꯩꯗꯧꯔꯒꯦ? ꯊꯕꯛꯀ ꯄꯔꯁꯅꯦꯜ ꯄ꯭ꯔꯣꯕ꯭ꯂꯦꯝꯒ ꯃꯔꯤ ꯂꯩꯅꯍꯟꯗꯕꯅ ꯐꯔꯣꯏꯗ꯭ꯔꯅꯦ?" ꯐꯨꯔꯤꯠꯇꯨ ꯐꯠ ꯊꯥꯗꯣꯛꯏ꯫ ꯁꯣꯔꯁꯨ ꯆꯥꯎꯔꯞ ꯆꯥꯎꯔꯞ ꯍꯣꯜꯂꯒ ꯑꯁꯥꯎꯕ ꯐꯥꯊꯅꯕ ꯍꯣꯠꯅꯩ꯫ "ꯑꯩ ꯁ꯭ꯄꯥꯏ ꯅꯠꯇꯦ꯫ ꯀꯅꯥꯒꯨꯝꯕ ꯑꯃꯒꯤ ꯃꯈꯥꯗ ꯂꯩꯕ ꯃꯤꯁꯨ ꯅꯠꯇꯦ꯫ ꯃꯤꯁꯇꯔ ꯄꯥꯏꯈꯣꯝꯕꯁꯦ ꯑꯩꯒꯤ ꯔꯣꯜ ꯃꯣꯗꯦꯜ ꯑꯣꯏꯅ ꯍꯧꯒꯠꯆꯔꯛꯄꯅꯦ꯫ ꯃꯤꯅꯤꯁꯇꯔ ꯃꯆꯥ ꯑꯣꯏꯔꯦꯅ ꯏꯄꯥꯒꯤ ꯃꯤꯡ ꯁꯤꯖꯤꯟꯅꯔꯒ ꯄꯥꯋꯔꯁꯨ ꯄꯥꯏꯅꯤꯡꯗꯦ꯫ ꯃꯗꯨꯅ ꯑꯩꯒꯤ ꯃꯪꯂꯛꯏꯕ ꯃꯪꯂꯥꯟ ꯑꯗꯨꯒꯤ ꯃꯪꯐꯥꯎꯅꯒꯗꯕ ꯂꯩꯇꯦ꯫ ꯃꯗꯨꯅꯁꯨ ꯑꯩ ꯏꯁꯥꯅ ꯏꯁꯥꯒꯤ ꯑꯥꯏꯗꯦꯟꯇꯤꯐꯤꯀꯦꯁꯟ ꯂꯣꯠꯂꯒ ꯑꯗꯣꯝꯒꯤ ꯇꯨꯡ ꯏꯟꯖꯈꯤꯕꯅꯤ꯫ ꯑꯗꯣꯝꯒꯤ ꯋꯥꯈꯜꯂꯣꯟ, ꯁ꯭ꯇ꯭ꯔꯦꯇꯦꯖꯤ ꯄꯨꯝꯕ ꯑꯩꯅ ꯄꯥꯝꯖꯔꯒ ꯂꯥꯛꯄꯅꯤ꯫ ꯕꯠ ꯁꯝꯍꯥꯎ, ꯋꯥꯈꯜ ꯃꯥꯟꯅꯕꯒ ꯄꯨꯟꯅ ꯅꯨꯡꯁꯤꯕꯩ ꯂꯝꯗꯁꯨ ꯃꯥꯟꯅꯔꯨꯔ ꯃꯥꯜꯂꯦ꯫" ꯄꯥꯏꯈꯣꯝꯕ ꯃꯃꯤꯠ ꯎꯏꯁꯤꯜꯂꯒ ꯃꯌꯥ ꯆꯤꯛꯁꯤꯟꯅꯗꯨꯅ ꯁꯥꯎꯗꯅꯕ ꯈꯥꯡꯉꯤ꯫ "ꯋꯥ ꯋꯥ, ꯁꯣꯔꯤ, ꯁꯣꯔꯤ, ꯑꯩ ꯀꯥꯎꯊꯣꯛꯂꯨꯕ꯫ ꯐꯔꯦ, ꯊꯕꯛꯀꯤ ꯃꯇꯥꯡꯗ ꯋꯥꯔꯤ ꯑꯣꯏꯅ ꯇꯧꯁꯤ꯫ ꯀꯀꯥ ꯁꯟꯖꯤꯠꯅ ꯋꯥ ꯑꯌꯥꯝꯕꯗꯤ ꯍꯥꯏꯔꯝꯂꯅꯤ ꯈꯜꯂꯤ꯫ ꯑꯩꯈꯣꯏ ꯀꯝꯄꯅꯤꯒꯤ ꯍꯧꯖꯤꯛ ꯑꯣꯏꯔꯤꯕ ꯐꯤꯕꯝ ꯑꯗꯣꯝꯁꯨ ꯆꯥꯎꯔꯥꯛꯄ ꯑꯃꯗꯤ ꯈꯪꯕꯤꯔꯝꯂꯒꯅꯤ ꯍꯥꯏꯅ ꯈꯜꯂꯤ꯫ ꯐꯤꯕꯝꯁꯤꯗ ꯑꯗꯣꯝꯒꯤ ꯁ꯭ꯇꯥꯔꯠ ꯑꯞꯀꯤꯗꯃꯛ ꯒꯥꯏꯗ ꯇꯧꯕ ꯉꯝꯖꯔꯣꯏꯗꯧꯔꯦ꯫ ꯋꯥꯔꯧꯕꯤꯔꯣꯏ꯫ Let's end this here." ꯁꯤ ꯍꯥꯏꯔꯝꯂꯒ ꯍꯧꯒꯠꯈꯤꯒꯦ ꯇꯧꯕꯒ, "ꯀꯪꯂꯩ ꯀꯣꯟꯇꯤꯅꯦꯟꯇꯦꯜꯒꯤ ꯔꯤꯅꯣꯚꯦꯁꯟ, ꯑꯦꯝꯄ꯭ꯂꯣꯌꯤ ꯄ꯭ꯂꯦꯁꯃꯦꯟꯠ ꯃꯌꯥꯝꯁꯤꯒꯤ ꯕꯖꯦꯠ ꯄꯨꯝꯕ ꯑꯩ ꯏꯟꯚꯦꯁꯠ ꯇꯧꯖꯒꯦ꯫ ꯍꯧꯖꯤꯛ ꯁꯣꯝ ꯄꯩꯁꯥꯒꯤ ꯑꯆꯤꯟꯕ ꯂꯩ ꯍꯥꯏꯕ ꯈꯪꯉꯤ꯫ ꯑꯗꯨꯒ ꯑꯗꯣꯝꯒꯤ ꯀꯝꯄꯅꯤ ꯑꯗꯨꯒ ꯄꯥꯔꯠꯅꯔꯁꯤꯞ ꯑꯣꯏꯔꯤꯕ ꯑꯇꯩ ꯀꯝꯄꯅꯤꯁꯤꯡꯒꯤ ꯄ꯭ꯔꯦꯁꯔ ꯑꯩꯅ ꯂꯥꯏꯅ ꯍꯦꯟꯗꯜ ꯇꯧꯕ ꯉꯝꯒꯅꯤ꯫ ꯄꯥꯋꯔꯁꯨ ꯃꯇꯥꯡ ꯃꯇꯝ ꯆꯥꯅ ꯆꯂꯥꯏꯔꯗꯤ ꯃꯁꯤꯁꯨ ꯑꯐꯕ ꯑꯃ ꯑꯣꯏꯒꯅꯤ ꯈꯟꯖꯩ꯫" ꯄꯥꯏꯈꯣꯝꯕ ꯉꯥꯏꯍꯥꯛ ꯋꯥꯈꯜ ꯈꯜꯂꯤ꯫ ꯈꯥꯒꯦꯝꯕ ꯅꯣꯛꯐꯦꯠ ꯇꯧꯔꯒ ꯃꯥꯒꯤ ꯀꯥꯔꯗꯇꯨ ꯂꯧꯊꯣꯛꯂꯒ ꯇꯦꯕꯜ ꯃꯊꯛꯇ ꯊꯝꯃꯛꯏ꯫ "ꯑꯩꯅ ꯌꯥꯝ ꯄꯥꯝꯖꯅ ꯆꯨꯁ ꯇꯧꯈꯤꯕ ꯀꯝꯄꯅꯤ ꯑꯃꯅꯤ꯫ ꯇꯥꯟꯖꯥ ꯐꯪꯉꯤꯁꯤꯗ ꯑꯩ ꯃꯇꯦꯡ ꯇꯧꯖꯒꯦ꯫" ꯄꯥꯏꯈꯣꯝꯕꯁꯨ ꯃꯥꯒꯤ ꯀꯥꯔꯗꯇꯨ ꯂꯧꯊꯣꯛꯂꯒ ꯄꯤꯔꯛꯏ, ꯋꯥꯗꯤ ꯉꯥꯡꯗꯦ꯫ ꯈꯥꯒꯦꯝꯕꯅ, "ꯐꯔꯦ, ꯑꯦꯅꯤ ꯇꯥꯏꯝ ꯄꯥꯎ ꯐꯥꯎꯕꯤꯔꯛꯑꯣ, ꯑꯩ ꯑꯃꯨꯛ ꯌꯧꯖꯈ꯭ꯔꯒꯦ꯫" ꯁꯤ ꯍꯥꯏꯔꯝꯂꯒ ꯊꯣꯛꯈ꯭ꯔꯦ꯫ ꯄꯥꯏꯈꯣꯝꯕ ꯀꯥꯔꯗꯇꯨꯗ ꯃꯨꯟꯅ ꯌꯦꯡꯂꯒ ꯂꯩꯍꯧꯏ꯫ ꯉꯥꯏꯍꯥꯛꯀꯤ ꯃꯇꯨꯡꯗ ꯇꯣꯃꯥꯜꯒꯤ ꯒꯥꯔꯤ ꯊꯧꯖꯤꯜꯂꯛꯏ꯫ ꯇꯣꯃꯥꯜ ꯏꯃꯨꯡꯔꯣꯝꯗ ꯑꯣꯟꯁꯤꯜꯂꯒ, "ꯃꯦꯗꯥꯝ, ꯏꯕꯦꯝꯃ!" ꯍꯦꯟꯊꯣꯏꯕꯤ ꯃꯄꯥꯜ ꯊꯣꯔꯛꯂꯒ, "ꯇꯥ ꯇꯣꯃꯥꯜ, ꯁꯥꯔꯗꯤ ꯀꯥꯏ ꯂꯩꯍꯧꯔꯒꯦ?" "ꯁꯥꯔꯗꯤ ꯑꯣꯐꯤꯁꯇ ꯂꯩꯍꯧꯔꯒꯦ, ꯑꯩ ꯍꯥꯟꯅ ꯆꯠꯂꯝꯃꯣꯅ ꯍꯜꯂꯛꯑꯕ꯫ ꯁꯦ, ꯒꯥꯔꯤꯒꯤ ꯁꯣꯅꯤ꯫" ꯉꯥꯏꯍꯥꯛ ꯇꯨꯃꯤꯟ ꯂꯩꯔꯒ, "ꯇꯥ ꯇꯣꯃꯥꯜ, ꯍꯧꯖꯤꯛ ꯊꯕꯛ ꯑꯇꯩ ꯆꯠꯀꯗꯕ ꯂꯩꯇꯕ ꯅꯠꯇ꯭ꯔꯣ?" "ꯂꯩꯖꯗꯦ ꯃꯦꯗꯥꯝ ꯏꯕꯦꯝꯃ꯫" "ꯉꯥꯏꯍꯥꯛꯇꯪ ꯉꯥꯏꯕꯤꯔꯝꯃꯣ, ꯑꯩꯁꯨ ꯑꯣꯐꯤꯁ ꯐꯥꯎꯗ ꯌꯧꯁꯤꯜꯂꯨꯒꯦ꯫" "ꯐꯅꯤ ꯃꯦꯗꯥꯝ꯫" ꯀꯨꯏꯗꯦ ꯍꯦꯟꯊꯣꯏꯕꯤ ꯐꯠ ꯆꯪꯈ꯭ꯔꯒ ꯃꯐꯤ ꯂꯣꯏꯁꯤꯟꯕ ꯂꯣꯏꯔꯒ ꯇꯤꯐꯤꯟ ꯑꯃ ꯄꯥꯏꯗꯨꯅ ꯆꯠꯅꯕ ꯊꯣꯔꯛꯏ꯫ "ꯏꯃꯥ, ꯆꯠꯂꯨꯈꯤꯒꯦ꯫ ꯅꯪꯗꯤ ꯆꯥꯛꯀ ꯆꯥꯔꯕ꯭ꯔꯣ?" "ꯆꯥꯗ꯭ꯔꯤꯌꯦ, ꯍꯣꯔꯦꯟ ꯁꯥꯔ ꯆꯥꯕ ꯂꯣꯏꯔꯒ ꯑꯥꯗ ꯑꯗꯨꯝ ꯆꯥꯔꯒꯦꯅ ꯑꯩꯒꯤꯁꯨ ꯌꯥꯎꯅ ꯄꯨꯔꯕ꯫" "ꯑꯣ, ꯐꯔꯦ ꯐꯔꯦ, ꯆꯠꯊꯣꯛꯎꯔꯣ꯫ ꯌꯦꯡꯉꯣꯏ, ꯊꯦꯡꯅ ꯃꯝꯅꯗꯤ ꯍꯜꯂꯛꯀꯅꯨꯀꯣ꯫ ꯌꯥꯔꯤꯈꯩ ꯉꯟꯅ ꯍꯜꯂꯛꯅꯕ ꯇꯧ꯫" "ꯍꯣꯏ ꯏꯃꯥ꯫" ꯁꯤ ꯍꯥꯏꯔꯝꯂꯒ ꯇꯣꯃꯥꯜꯒ ꯄꯨꯟꯅ ꯑꯣꯐꯤꯁ ꯆꯠꯅꯕ ꯊꯣꯛꯂꯛꯏ꯫ ꯑꯁꯣꯝ ꯑꯣꯐꯤꯁꯇꯅ ꯋꯥꯔꯤ ꯄꯨꯝꯕ ꯄꯥꯏꯈꯣꯝꯕꯅ ꯇꯝꯕꯗꯒꯤ ꯂꯣꯌꯨꯝꯕꯁꯨ ꯈꯪꯂꯗꯨꯅ ꯃꯈꯣꯏꯅꯤ ꯇꯥꯊꯣꯛ ꯇꯥꯁꯤꯟ ꯇꯧꯃꯤꯟꯅꯩ꯫ "ꯏꯕꯥꯏ, ꯀꯃꯥꯏꯅ ꯇꯧ ꯇꯥꯔꯦ ꯍꯧꯖꯤꯛ?" "ꯑꯩꯁꯨ ꯒ꯭ꯌꯥꯟ ꯑꯝꯇ ꯇꯥꯗꯦꯗ꯫ ꯍꯧꯖꯤꯛ ꯐꯥꯎꯕ ꯆꯦꯟꯅꯔꯤꯕ ꯃꯤꯁꯛꯁꯤꯡꯗꯣ ꯀꯅꯥꯅꯣ ꯈꯪꯗꯣꯛꯄꯁꯤꯅꯤ ꯈ꯭ꯋꯥꯏ ꯃꯔꯨ ꯑꯣꯏꯔꯤꯕ꯫ ꯑꯗꯨꯅ ꯑꯩ ꯑꯇꯣꯞꯄ ꯗꯤꯁꯇꯔꯕꯦꯟꯁ ꯑꯝꯇ ꯄꯥꯝꯗꯦ꯫ ꯑꯗꯨꯒꯤ ꯍꯥꯏꯔꯗꯤ ꯐꯅꯃꯛ ꯌꯥꯗ꯭ꯔꯕꯁꯨ ꯈꯥꯒꯦꯝꯕꯒꯤ ꯑꯣꯐꯔꯗꯨꯃ ꯑꯩꯁꯨ ꯌꯥꯅꯤꯡꯉꯤ꯫ ꯍꯧꯖꯤꯛ ꯃꯤꯒꯤ ꯃꯇꯦꯡ ꯄꯥꯝꯃꯤ ꯄꯥꯝꯗꯦꯅ ꯂꯩꯊꯣꯛꯄ ꯌꯥꯕ ꯃꯇꯝ ꯅꯠꯇ꯭ꯔꯦ꯫" ꯄꯥꯏꯈꯣꯝꯕ ꯁꯣꯔ ꯃꯄꯤ ꯑꯃ ꯍꯣꯜꯂꯛꯏ꯫ "ꯅꯍꯥꯟꯗꯒꯤ ꯑꯩꯅ ꯉꯥꯏꯔꯤꯁꯦ ꯁꯔꯁꯒ꯭ꯌꯥ ꯂꯥꯛꯄꯁꯤꯅꯤ꯫ ꯀꯩꯗꯧꯕꯩꯅꯣ ꯃꯥꯅ ꯅꯨꯃꯤꯠꯇꯨꯗ ꯁ꯭ꯄꯥꯏ ꯄꯦꯟꯗꯨ ꯂꯣꯠꯅꯕ ꯍꯣꯠꯅꯔꯤꯕꯗꯣ? ꯆꯞ ꯆꯥꯕ ꯃꯔꯝ ꯃꯍꯥꯛ ꯃꯁꯥꯗꯗꯤ ꯍꯥꯡꯗꯣꯛꯂꯒ ꯑꯩꯅ ꯆꯤꯡꯅꯔꯤꯕ ꯃꯤꯁꯤꯅ ꯑꯣꯏꯔꯝꯂꯗꯤ ꯊꯕꯛꯁꯦ ꯈꯔꯁꯨ ꯂꯥꯏꯖꯒꯗꯕ꯫ ꯗꯣꯛꯇꯔꯅꯗꯤ ꯀꯩꯁꯨ ꯇꯧꯗꯦ, ꯑꯁꯨꯛ ꯀꯨꯏꯅ ꯑꯟꯀꯟꯁꯤꯌꯁ ꯑꯣꯏꯕꯒꯤ ꯃꯔꯝ ꯂꯩꯇꯦꯅ ꯍꯥꯏꯔꯛꯏ꯫ ꯐꯔꯦ, ꯂꯥꯏꯅ ꯇꯝꯕ ꯑꯃ ꯂꯥꯛꯆꯅꯤ꯫ ꯑꯗꯨꯒ ꯃꯤꯇꯤꯡ ꯗꯦꯠ ꯐꯤꯛꯁꯇꯨꯃ ꯅꯪꯅ ꯁꯦꯗꯨꯜꯗꯣ ꯌꯦꯡꯊꯣꯛꯑꯒ ꯈꯔ ꯇꯧꯔꯣ꯫" "ꯍꯣꯏ ꯏꯕꯥꯏ꯫" ꯋꯥꯔꯤ ꯁꯥꯕ ꯂꯣꯏꯔꯒ ꯍꯧꯒꯠꯂ ꯊꯣꯔꯛꯄꯗ ꯃꯄꯥꯟꯗ ꯍꯦꯟꯊꯣꯏꯕꯤꯒ ꯊꯦꯡꯅꯔꯦ꯫ "ꯏꯆꯦ, ꯀꯥꯏ ꯆꯠꯂꯨꯏꯅꯣ? ꯇꯤꯐꯤꯟꯗꯨꯅ ꯀꯩꯒ?" "ꯁꯤꯗ ꯂꯥꯛꯏꯅꯦ, ꯁꯥꯔ ꯉꯁꯥꯏ ꯆꯥꯛ ꯆꯥꯈꯤꯗꯕ ꯄꯨꯔꯛꯏꯕ ꯑꯗꯨꯒꯤ꯫" "ꯀꯩ ꯏꯟꯁꯥꯡ ꯏꯔꯣꯜꯂꯛꯏꯅꯣ?" ꯆꯥꯔꯒ ꯈꯪꯒꯅꯤ, ꯆꯥꯕ ꯌꯥꯎꯔꯣ ꯂꯥꯎꯗꯅ꯫" "ꯐꯥꯒꯤ ꯇꯧꯅꯤꯗ, ꯆꯥꯛ ꯆꯥꯔꯛꯑꯦ ꯑꯩꯕꯨꯗꯤ꯫ ꯏꯕꯥꯏ ꯃꯅꯨꯡ ꯂꯩꯍꯧꯕꯅꯦ, ꯑꯩ ꯊꯕꯛ ꯑꯝꯇ ꯂꯣꯏꯁꯤꯜꯂꯨꯈꯤꯒꯦ꯫" "ꯆꯠꯂꯨꯔꯣ, ꯆꯠꯂꯨꯔꯣ꯫" ꯂꯣꯌꯨꯝꯕ ꯆꯠꯈ꯭ꯔꯦ꯫ ꯍꯦꯟꯊꯣꯏꯕꯤꯁꯨ ꯄꯥꯏꯈꯣꯝꯕꯒꯤ ꯀꯦꯕꯤꯟ ꯇꯥꯟꯅ ꯆꯪꯂꯛꯏ꯫ ꯊꯣꯡꯗ ꯍꯥꯏꯐꯦꯠ ꯅꯣꯛ ꯇꯧꯔꯝꯂꯒ ꯃꯅꯨꯡ ꯆꯪꯂꯛꯏ꯫ ꯄꯥꯏꯈꯣꯝꯕ ꯐꯝꯗꯨꯅ ꯂꯩꯔꯝꯃꯤ꯫ "ꯁꯥꯔ꯫" "ꯑꯦ, ꯅꯪꯅ ꯀꯅꯥꯒ ꯂꯥꯛꯏꯕ?" "ꯊꯤꯜꯍꯜꯂꯛꯏꯅꯦ ꯇꯥ ꯊꯣꯃꯥꯜꯗ꯫" ꯆꯪꯁꯤꯜꯂꯒ ꯇꯤꯐꯤꯟꯗꯣ ꯃꯃꯥꯡꯗ ꯊꯝꯃꯤ, ꯇꯦꯕꯜ ꯃꯊꯛꯇ꯫ "ꯁꯥꯔ, ꯉꯁꯥꯏ ꯆꯥꯛ ꯆꯥ꯫" ꯋꯥ ꯉꯥꯡꯅ ꯉꯥꯡꯅ ꯑꯣꯟꯊꯣꯔꯛꯄꯒ ꯄꯥꯏꯈꯣꯝꯕ ꯍꯧꯒꯠꯇꯨꯅ ꯆꯪꯁꯤꯜꯂꯛꯂꯒ ꯍꯦꯟꯊꯣꯏꯕꯤꯕꯨ ꯆꯤꯡꯁꯤꯜꯂꯒ ꯃꯊꯥꯗ ꯆꯦꯠꯅ ꯀꯣꯟꯈ꯭ꯔꯦ꯫ ꯏꯉꯛ ꯉꯛꯅ, "ꯁꯥꯔ꯫" "ꯁꯨꯠ, ꯋꯥ ꯉꯥꯡꯗꯕꯤꯅꯦ, ꯉꯥꯛꯇꯪ ꯇꯨꯃꯤꯟ ꯂꯩꯌꯨ꯫" ꯁꯤ ꯍꯥꯏꯔꯒ ꯃꯃꯤꯠ ꯎꯏꯁꯤꯟꯗꯨꯅ ꯐꯨꯟꯒꯠꯇꯨꯅ ꯂꯩꯔꯨꯕ ꯃꯁꯥꯗꯣ ꯐꯥꯊꯖꯩ꯫ ꯆꯔꯥꯡꯅꯕ ꯋꯥꯈꯜꯗꯣ ꯊꯦꯝꯖꯤꯟꯅꯕ ꯍꯣꯠꯅꯩ꯫ ꯍꯦꯟꯊꯣꯏꯕꯤꯁꯨ ꯋꯥ ꯉꯥꯡꯗꯕꯤ ꯇꯨꯃꯤꯟꯅ ꯂꯦꯞꯄꯤ꯫ ꯄꯥꯏꯈꯣꯝꯕ ꯁꯣꯔ ꯑꯁꯥꯡꯕ ꯑꯃ ꯍꯣꯟꯗꯣꯛꯂꯒ ꯀꯣꯜꯂꯤꯕꯗꯣ ꯇꯞꯅ ꯊꯥꯗꯣꯔꯛꯏ꯫ "ꯀꯩꯗꯧꯕ ꯌꯥꯎꯒꯦ ꯁꯥꯔ? ꯋꯥꯈꯜ ꯌꯥꯝ ꯋꯥꯕ ꯃꯥꯜꯂꯦ꯫" "ꯃꯇꯝꯁꯦ ꯌꯥꯝ ꯂꯨꯔꯦ꯫ ꯑꯩ ꯏꯁꯥꯅ ꯏꯁꯥ ꯐꯥꯎ ꯊꯥꯖꯕ ꯉꯝꯂꯛꯇ꯭ꯔꯕꯅꯤ꯫" ꯍꯦꯟꯊꯣꯏꯕꯤ ꯏꯉꯥꯎ ꯉꯥꯎꯅ, "ꯀꯩ ꯆꯣꯔꯣꯜꯅꯣ ꯂꯣꯜꯂꯤ ꯃꯌꯥꯝꯗꯨꯕꯣ?" "ꯊꯣꯏꯕꯤ ꯃꯆꯥ, ꯑꯩꯒꯤ ꯆꯤꯟꯁꯤꯅ ꯍꯥꯏꯗꯕ ꯋꯥ, ꯃꯤꯅ ꯇꯝꯂꯛꯄ ꯋꯥꯗ ꯑꯩ ꯏꯁꯥꯅ ꯍꯥꯏꯔꯛꯇ꯭ꯔꯤ ꯐꯥꯎꯕ ꯑꯇꯣꯞꯄ ꯑꯃꯠꯇꯅ ꯍꯥꯏꯕꯗ ꯅꯪ ꯊꯥꯖꯒꯅꯨ꯫" "ꯑꯗꯨꯗꯤ ꯁꯥꯔꯁꯨ ꯑꯩꯉꯣꯟꯗ ꯋꯥ ꯑꯝꯇ ꯂꯣꯠꯀꯅꯣ꯫ ꯑꯩ ꯇꯥꯛꯊꯣꯛꯇꯅ ꯀꯩꯒꯤ ꯑꯔꯣꯟꯕ ꯊꯕꯛ ꯇꯧꯋꯦ?" ꯄꯥꯏꯈꯣꯝꯕ ꯍꯥꯏꯐꯦꯠ ꯅꯣꯛꯂꯛꯏ꯫ "ꯀꯔꯤꯕꯨ ꯂꯣꯠꯇ꯭ꯔꯤꯅꯣ? ꯅꯪꯅ ꯀꯣꯏꯁꯦꯟ ꯁꯦꯟꯅ ꯂꯩꯔꯒ꯫ ꯐꯩ, ꯐꯩ꯫ ꯑꯉꯥꯡꯈꯩ ꯃꯅꯥꯛ ꯆꯠꯂꯨꯁꯤꯔꯣ?" ꯍꯦꯟꯊꯣꯏꯕꯤ ꯍꯔꯥꯎꯅ, "ꯍꯧꯖꯤꯛꯂꯣ? ꯌꯥꯏꯌꯦ, ꯆꯠꯂꯨꯁꯦ꯫ ꯑꯗꯣ ꯆꯥꯛꯇꯤ?" "ꯑꯥꯗ ꯄꯨꯂꯞ ꯆꯥꯔꯁꯦ꯫" ꯁꯤ ꯍꯥꯏꯗꯨꯅ ꯃꯕꯥꯅꯤ ꯊꯣꯛꯃꯤꯟꯅꯔꯛꯂꯒ ꯍꯣꯝ ꯇꯝꯅ ꯂꯥꯛꯏ꯫ ꯃꯈꯨꯠꯇ ꯑꯆꯥꯄꯣꯠ ꯈꯥꯎ ꯃꯌꯥꯝ ꯄꯥꯏꯔꯒ ꯆꯪꯉꯛꯄꯒ ꯑꯉꯥꯡ ꯃꯌꯥꯝꯁꯤꯡꯗꯨ ꯂꯣꯏꯅ ꯌꯣꯝꯁꯤꯟꯅꯔꯛꯏ꯫ ꯊꯣꯏꯅꯨꯗꯤ ꯄꯥꯏꯈꯣꯝꯕꯗ ꯌꯦꯡꯂꯒ, "ꯗꯥꯆꯧꯕ, ꯃꯈꯨꯠꯇꯣ ꯀꯩꯗꯧꯏꯅꯣ?" "ꯁꯤꯔꯣ, ꯍꯦꯔꯣ ꯃꯥꯟꯅꯕ ꯌꯦꯠꯁꯤꯜꯂꯤꯕ, ꯐꯖꯗ꯭ꯔꯣ?" "ꯐꯖꯗꯦ ꯀꯩꯁꯨ꯫ ꯐꯤꯂꯝꯗ ꯍꯦꯔꯣꯅ ꯌꯦꯠꯄꯗꯗꯤ ꯌꯥꯝ ꯐꯖꯩꯗꯨꯗꯤ꯫" "ꯐꯤꯂꯝ ꯀꯨꯝꯗꯣꯏꯗꯤ ꯑꯩꯅꯦ, ꯗꯥꯆꯧꯕ ꯅꯠꯇꯦ꯫" "ꯏꯁ, ꯀꯩ ꯐꯤꯂꯝ ꯀꯨꯝꯗꯣꯏꯕ?" "ꯈꯪꯗꯦ, ꯅꯦꯅꯦꯅ ꯍꯌꯦꯡꯋꯥꯏ ꯆꯥꯎꯔꯒ ꯐꯤꯂꯝ ꯀꯨꯝꯍꯟꯅꯤ ꯍꯥꯏꯌꯦ꯫ ꯑꯩ ꯃꯃꯥꯏꯁꯦ ꯐꯖꯩꯁꯦ ꯎꯕ꯭ꯔꯥ?" ꯄꯥꯏꯈꯣꯝꯕ ꯍꯥꯏꯐꯦꯠ ꯅꯣꯛꯏ꯫ ꯑꯁꯨꯝꯅ ꯄꯤꯛꯂꯤꯕ ꯊꯋꯥꯏ ꯃꯌꯥꯝꯗꯨꯒꯤ ꯀꯨꯝꯍꯩꯗ ꯉꯥꯏꯍꯥꯛꯇꯪ ꯑꯣꯏꯔꯕꯁꯨ ꯑꯋꯥꯕ ꯄꯨꯝꯕ ꯀꯥꯎꯊꯣꯛꯇꯨꯅ ꯋꯥꯈꯜ ꯄꯣꯊꯥꯖꯕꯅꯤ꯫ ꯅꯦꯅꯦꯅ, "ꯑꯆꯧꯕ, "ꯅꯦꯅꯦ, ꯑꯉꯥꯡꯁꯤꯡꯒꯤ ꯑꯋꯥꯠ ꯑꯄꯥ ꯀꯔꯤ ꯀꯔꯤ ꯂꯩꯒꯦ? ꯁ꯭ꯀꯨꯜꯗꯤ ꯆꯥꯡ ꯅꯥꯏꯅ ꯀꯥꯔꯤꯕ ꯅꯠꯇ꯭ꯔꯥ?" "ꯀꯥꯔꯤ, ꯀꯥꯔꯤ, ꯀꯔꯤꯁꯨ ꯋꯥꯠꯄ ꯅꯠꯇꯦꯗ ꯑꯉꯥꯡꯁꯤꯡꯒꯤ꯫ ꯋꯥꯠꯂꯕꯁꯨ ꯃꯈꯨꯞ ꯃꯇꯥꯗꯤꯅꯦ, ꯅꯦꯅꯦꯅ ꯃꯦꯟꯕ ꯉꯝꯕ ꯄꯣꯠꯅꯤ꯫ ꯑꯗꯣ ꯉꯥꯏꯈꯣ, ꯅꯪꯗꯤ ꯅꯁꯥ ꯀꯔꯝ ꯇꯧꯔꯦ?" "ꯈꯔ ꯅꯨꯡꯉꯥꯏꯔꯦ ꯅꯦꯅꯦ꯫ ꯑꯩꯁꯨ ꯅꯍꯥꯟ ꯄꯥꯎ ꯍꯦꯛ ꯇꯥꯕꯒꯅꯦ, ꯍꯪꯁꯤꯔ ꯈꯜꯂꯝꯕ꯫ ꯃꯔꯥꯡ ꯃꯔꯥꯡ ꯅꯨꯡꯉꯥꯏꯔꯔꯣꯏꯅ ꯍꯪꯍꯧꯗ꯭ꯔꯕꯅꯤꯁꯦ꯫ ꯅꯦꯅꯦ, ꯁꯤꯗꯩꯗꯤ ꯑꯉꯥꯡꯁꯤꯡꯁꯨ ꯈꯔ ꯆꯦꯛꯁꯤꯟꯅ ꯂꯩꯅꯕ ꯍꯣꯠꯅꯕꯤꯌꯨ꯫ ꯑꯩ ꯃꯇꯝ ꯈꯔꯗꯤ ꯂꯥꯛꯑꯔꯣꯏꯒꯦ꯫ ꯍꯧꯖꯤꯛ ꯊꯣꯛꯏꯕ ꯏꯔꯥꯡꯁꯤꯒꯤ ꯋꯥꯔꯣꯏꯁꯤꯟ ꯑꯃ ꯄꯨꯔꯛꯇ꯭ꯔꯤ ꯐꯥꯎꯗꯤ ꯑꯩ ꯂꯥꯛꯈꯤꯔꯣꯏꯒꯦ꯫" "ꯀꯥꯏꯗꯦ, ꯀꯥꯏꯗꯦ꯫ ꯅꯪꯒꯤ ꯁꯣꯏꯗꯅꯕ ꯇꯧꯒꯦ ꯈꯜꯂꯤꯕ ꯊꯕꯛꯁꯤꯡꯗꯣ ꯃꯥꯏ ꯄꯥꯛꯅꯕꯗ ꯀꯟꯅ ꯍꯣꯠꯅꯧ꯫ ꯌꯦꯡꯉꯣꯏ, ꯅꯁꯥ ꯁꯣꯛꯍꯟ ꯈꯣꯠꯍꯟꯗꯅꯗꯤ ꯇꯧꯔꯅꯨꯀꯣ꯫ ꯅꯦꯅꯦ ꯅꯨꯡꯉꯥꯏꯇꯦ ꯅꯪ ꯁꯣꯛꯂꯦ ꯇꯥꯕꯗ꯫" ꯄꯥꯏꯈꯣꯝꯕ ꯅꯣꯛꯃꯤ ꯅꯣꯛꯃꯤꯗꯤ ꯇꯧꯖꯩ, ꯑꯗꯨꯒ ꯑꯃꯨꯛ ꯃꯄꯥꯟꯗ ꯍꯦꯟꯊꯣꯏꯕꯤꯒ ꯄꯨꯟꯅ ꯌꯥ ꯌꯥ ꯂꯥꯡꯗꯅ ꯁꯥꯟꯅꯔꯤꯕ ꯑꯉꯥꯡꯁꯤꯡꯗ ꯑꯃꯨꯛ ꯌꯦꯡꯂꯛꯏ꯫ ꯍꯦꯟꯊꯣꯏꯕꯤꯅ ꯃꯃꯤꯠꯇ ꯐꯤ ꯀꯤꯁꯤꯜꯂꯒ ꯃꯥ ꯃꯥꯗꯨꯅ ꯑꯉꯥꯡꯁꯤꯡꯗꯨꯕꯨ ꯊꯤꯅꯕ ꯍꯣꯠꯅꯩ꯫ ꯑꯉꯥꯡꯁꯤꯡꯗꯨꯅꯁꯨ ꯅꯥꯛ ꯌꯦꯠ ꯀꯣꯏꯆꯦꯟ ꯆꯦꯜꯂꯒ ꯇꯥꯟꯅꯕ ꯐꯪꯗꯅꯕ ꯍꯣꯠꯅꯩ꯫ "ꯀꯥꯏ ꯀꯥꯏ ꯂꯩꯅꯈ꯭ꯔꯒꯦ?" "ꯆꯤꯆꯦ, ꯑꯩ ꯁꯤꯗ ꯂꯩꯌꯦ꯫" ꯑꯉꯥꯡ ꯑꯃꯅ ꯑꯃꯨꯛ, "ꯁꯤꯗ ꯇꯥꯟꯅꯔꯛꯑꯣ, ꯁꯤ ꯂꯩꯌꯦ꯫ ꯂꯥꯏꯟ ꯍꯦꯟꯗꯣꯛꯂꯒ ꯆꯦꯟꯕ ꯌꯥꯔꯣꯏꯀꯣ꯫" "ꯆꯦꯟꯗꯦ ꯆꯤꯆꯦ, ꯂꯥꯏꯟ ꯃꯅꯨꯡꯗ ꯂꯩꯌꯦ꯫" ꯍꯦꯟꯊꯣꯏꯕꯤ ꯁꯥꯎꯝ ꯂꯥꯛꯄꯅ ꯃꯈꯨꯠꯇꯨꯅ ꯃꯥꯗꯨꯅ ꯀꯔꯤꯒꯨꯝꯕ ꯑꯃ ꯊꯦꯡꯅꯔꯦ꯫ ꯁꯦꯀꯦꯟ ꯈꯔ ꯑꯃꯅꯤ ꯀꯥꯜꯂꯕ ꯇꯨꯡꯗ ꯃꯃꯤꯠꯇ ꯀꯤꯔꯤꯕ ꯐꯤꯗꯣ ꯁꯠ ꯂꯧꯊꯣꯛꯏ꯫ ꯃꯃꯥꯡꯗ ꯄꯥꯏꯈꯣꯝꯕ ꯅꯣꯛꯐꯦꯠ ꯇꯧꯔꯒ ꯂꯦꯞꯂ ꯂꯩꯔꯝꯕꯗꯨꯗ ꯈꯪꯄ꯭ꯔꯦꯛ ꯈꯪꯉꯤ ꯍꯦꯟꯊꯣꯏꯕꯤꯗꯣ꯫ ꯃꯈꯨꯠꯇꯨꯁꯨ ꯄꯥꯏꯈꯣꯝꯕꯒꯤ ꯊꯕꯥꯛ ꯃꯄꯥꯗ ꯑꯗꯨꯃꯛ ꯊꯝꯂꯤ꯫ ꯑꯉꯥꯡ ꯃꯌꯥꯝꯗꯣ ꯋꯥ ꯋꯥ ꯅꯣꯛꯏ꯫ ꯊꯣꯏꯅꯨꯅ, "ꯗꯥ ꯆꯧꯕ ꯐꯥꯔꯦ, ꯆꯤꯆꯦ, ꯗꯥ ꯆꯧꯕꯗꯣ ꯐꯥꯔꯕꯅꯦ꯫" ꯍꯦꯟꯊꯣꯏꯕꯤꯁꯨ ꯃꯃꯥꯏ ꯏꯉꯥꯡ ꯉꯥꯡꯁꯤꯟꯅ ꯑꯉꯥꯡ ꯃꯌꯥꯝꯗ ꯌꯦꯡꯂꯒ ꯄꯥꯏꯈꯣꯝꯕꯒꯤ ꯈꯨꯗꯥꯡꯗꯣ ꯇꯞ ꯄꯥꯏꯔꯒ ꯊꯥꯡꯒꯠꯂꯛꯏ꯫ "ꯅꯣꯏ ꯗꯥ ꯆꯧꯕ ꯃꯥꯡꯉꯦ꯫" "ꯏꯁ, ꯁꯥꯟꯅꯕꯁꯨ ꯌꯥꯎꯗꯕ ꯑꯩꯉꯣꯟꯗ꯫" "ꯗꯥ ꯆꯧꯕ, ꯃꯥꯡꯉꯛꯑꯣ, ꯑꯩꯈꯣꯏ ꯊꯤꯔꯛꯑꯣ꯫" ꯍꯦꯟꯊꯣꯏꯕꯤꯁꯨ ꯃꯥꯅ ꯄꯥꯏꯔꯤꯕ ꯐꯤꯗꯣ ꯊꯥꯡꯒꯠꯂꯛꯂꯒ, "ꯁꯥꯔ, ꯇꯨꯡ ꯑꯣꯟꯊꯣꯔꯛꯑꯣ꯫ ꯑꯩꯗꯤ ꯐꯤ ꯀꯤꯗ꯭ꯔꯁꯨꯅꯦ, ꯌꯥꯅꯤ, ꯃꯤꯠ ꯎꯏꯁꯤꯜꯂꯒ ꯑꯗꯨꯝ ꯊꯤꯔꯛꯀꯦ꯫" ꯑꯉꯥꯡ ꯃꯌꯥꯝ ꯆꯪꯗꯅ ꯂꯥꯎꯁꯤꯜꯂꯛꯏ꯫ "ꯌꯥꯔꯣꯏ, ꯌꯥꯔꯣꯏ, ꯗꯥ ꯆꯧꯕ, ꯆꯤꯇꯤꯡ ꯇꯧꯕ ꯌꯥꯔꯣꯏ꯫" ꯉꯥꯏꯍꯥꯛ ꯑꯉꯥꯡꯈꯩꯒ ꯂꯥꯛꯅ ꯐꯥꯅ ꯁꯥꯟꯅꯔꯝꯂꯒ ꯃꯌꯨꯝꯗ ꯍꯜꯂꯛꯃꯤꯟꯅꯔꯦ꯫ ꯅꯣꯡꯃ ꯅꯤꯅꯤꯗꯤ ꯍꯧꯈ꯭ꯔꯦ꯫ ꯂꯣꯌꯨꯝꯕꯅ, "ꯏꯃꯥ, ꯏꯃꯥꯎ!" ꯄꯨꯔꯅꯤꯃꯥꯅ, "ꯀꯩꯗꯧꯔꯦ ꯅꯥꯎꯁꯥ, ꯂꯥꯛ ꯂꯥꯛꯇꯅ ꯍꯦꯛ ꯀꯧꯔꯤꯗꯨꯕꯣ? ꯊꯕꯛ ꯆꯠꯂꯝꯗꯥꯏꯗ ꯉꯥꯏꯍꯥꯛꯇꯪꯁꯤꯗ ꯀꯥꯏ ꯃꯥꯡꯉꯨꯏꯅꯣ?" ꯃꯅꯤꯡꯗ ꯐꯤ ꯈꯔ ꯍꯥꯞꯆꯤꯜꯂꯨꯕ꯫ ꯑꯩꯈꯣꯏ ꯄꯂꯦꯝꯁꯦ ꯌꯥꯝ ꯊꯤ ꯋꯥꯔ ꯃꯥꯜꯂꯦ꯫ ꯑꯩ ꯊꯨꯅ ꯅꯨꯄꯤ ꯊꯤꯖꯤꯟꯗ ꯌꯥꯗ꯭ꯔꯦ꯫ ꯏꯃꯧꯒꯤꯗꯤꯅꯦ ꯑꯩꯁꯨ ꯄꯥꯝꯂꯕꯅꯤ꯫ ꯏꯆꯥ ꯅꯤꯉꯣꯜ ꯌꯥꯎꯗꯕ ꯑꯩꯒꯤꯗꯤꯅꯦ ꯏꯆꯥ ꯅꯤꯉꯣꯜ ꯑꯣꯏꯍꯟꯒꯦ ꯍꯥꯏꯅ ꯈꯜꯂꯤꯕꯅꯤ꯫ ꯊꯕꯛ ꯁꯨꯍꯟꯒꯦ ꯍꯥꯏꯕꯒꯤ ꯅꯠꯇꯦꯅꯦ꯫ ꯑꯩꯈꯣꯏ ꯏꯃꯥꯇꯅꯤ ꯃꯅꯦꯝꯄꯣꯛ ꯑꯣꯐ the ꯌꯔꯒꯤ ꯑꯦꯋꯥꯔꯗ ꯄꯤꯕ ꯌꯥꯏ꯫ ꯍꯥꯏ, ꯀꯥꯔꯟꯗꯣ ꯉꯥꯡꯗ꯭ꯔꯁꯨ ꯊꯕꯛꯅ ꯄꯥꯡꯊꯣꯔꯛꯎ꯫ ꯅꯠꯇ꯭ꯔꯗꯤꯅꯦ, ꯅꯦꯆꯧꯕꯤꯒꯤ ꯅꯤꯡꯉꯥꯏꯗꯣ ꯈꯪꯉꯦꯗꯅ, ꯑꯗꯨꯗꯒꯤ ꯍꯦꯟꯅ ꯊꯤꯅ ꯁꯥꯊꯤꯔꯛꯀꯗꯕꯅꯤ ꯈꯪꯉꯨ꯫ ꯀꯤꯕꯨ ꯀꯤꯔꯦꯗ, ꯑꯩꯗꯤ ꯏꯕꯥꯏꯗꯧꯅ ꯅꯨꯄꯤ ꯊꯦꯝꯕꯁꯨ ꯍꯩꯇꯦ, ꯌꯥꯝ ꯂꯨꯅꯦ ꯋꯥꯔꯤꯁꯦ꯫ ꯍꯩ, ꯆꯨꯔꯥꯟꯊꯥꯕ, ꯃꯆꯤꯟꯁꯦ ꯀꯌꯥꯗꯅꯣ? ꯅꯪꯁꯦ ꯑꯩꯒꯤ ꯏꯆꯥꯅꯤꯅꯦ, ꯑꯩꯅ ꯄꯣꯛꯄ ꯏꯆꯥ꯫ ꯂꯣꯌꯨꯝꯕ ꯍꯥꯏꯐꯦꯠ ꯅꯣꯛꯂꯒ, "ꯑꯩ ꯆꯠꯂꯨꯈꯤꯒꯦ, ꯍꯣꯔꯦꯟ ꯃꯤ ꯍꯦꯜꯂꯛꯄ ꯌꯥꯕ꯭ꯔꯥ ꯌꯦꯡꯒꯦ꯫" ꯁꯤ ꯍꯥꯏꯔꯝꯂꯒ ꯑꯣꯐꯤꯁ ꯆꯠꯅꯕ ꯊꯣꯔꯛꯂꯦ꯫ ꯁꯣꯝꯗꯅ ꯍꯦꯟꯊꯣꯏꯕꯤ ꯃꯐꯤ ꯂꯣꯏꯁꯟ ꯂꯣꯏꯁꯟꯅ ꯐꯣꯟꯗ ꯃꯃꯥꯒ ꯋꯥꯔꯤ ꯁꯥꯟꯅꯩ꯫ "ꯊꯣꯏꯕꯤ, ꯅꯪꯕꯨ ꯉꯁꯤ ꯀꯔꯥꯏ ꯀꯔꯥꯏ ꯆꯠꯊꯣꯛꯇꯧ ꯂꯩꯒꯦꯅꯦ?" "ꯑꯣꯐꯤꯁ ꯆꯠꯀꯦ ꯇꯧꯔꯤ ꯏꯃꯥ, ꯀꯩꯗꯧꯔꯒꯦ? ꯅꯥꯎꯕ ꯅꯥꯔꯕꯣ? ꯑꯩ ꯂꯥꯛꯎꯔꯥ?" "ꯅꯥꯗꯦ, ꯅꯥꯗꯦ, ꯆꯠꯇꯕ ꯌꯥꯗ꯭ꯔꯕ꯭ꯔꯅꯦ ꯅꯪꯕꯣ?" "ꯍꯣꯏ ꯏꯃꯥ, ꯑꯣꯐꯤꯁꯇ ꯊꯕꯛ ꯌꯥꯝ ꯂꯩꯍꯧꯋꯦ꯫ ꯁꯥꯔꯁꯨ ꯀꯦꯁꯀꯤ ꯆꯦꯟ ꯂꯩꯔꯕꯅꯤꯅ ꯂꯣꯏꯁꯤꯟꯗꯕ ꯌꯥꯗ꯭ꯔꯕ꯫" "ꯏꯆꯦ, ꯏꯆꯦ, ꯐꯔꯦ꯫ ꯅꯤꯡꯊꯤ ꯅꯤꯡꯊꯤꯅ ꯆꯠꯂꯣ꯫ ꯑꯁꯣꯏ ꯑꯉꯥꯝ ꯌꯥꯎꯍꯟꯒꯅꯨꯀꯣ꯫ ꯅꯅꯦꯝꯗ ꯐꯖꯅ ꯍꯥꯏꯔꯝꯂꯒ ꯆꯠꯂꯣ꯫" "ꯀꯩꯗꯧꯔꯒꯦ ꯏꯃꯥ?" "ꯀꯩꯁꯨ ꯅꯠꯇꯦꯗ꯫ ꯏꯃꯥꯕꯨ ꯉꯁꯤ ꯃꯪ ꯌꯥꯝ ꯅꯨꯡꯉꯥꯏꯔꯝꯗꯦ꯫ ꯅꯪ ꯂꯥꯛꯂꯒꯅꯦ ꯌꯥꯝ ꯀꯞꯂꯝꯃꯤ꯫ ꯃꯪꯒꯤ ꯋꯥꯕꯨ ꯃꯀꯨ ꯃꯪꯅꯤ ꯈꯟꯗꯣꯛꯎ꯫" "ꯐꯔꯦ, ꯐꯔꯦ꯫ ꯑꯗꯣ ꯈꯔ ꯆꯦꯛꯁꯤꯟꯅ ꯆꯠꯂꯨ꯫" "ꯍꯣꯏ ꯕꯥ, ꯏꯃꯥꯁꯤꯗꯤ꯫ ꯑꯩ ꯊꯝꯃꯒꯦ, ꯊꯦꯡꯉꯦꯅꯦ, ꯏꯁꯧ ꯂꯥꯡꯉꯛꯑꯅꯤ꯫" "ꯊꯝꯃꯣ, ꯊꯝꯃꯣ꯫" ꯑꯁꯨꯝꯅ ꯃꯃꯥꯒ ꯋꯥꯔꯤ ꯁꯥꯟꯅꯕ ꯂꯣꯏꯔꯒ ꯄꯥꯏꯈꯣꯝꯕ ꯃꯕꯥꯅꯤ ꯄꯨꯟꯅ ꯑꯣꯐꯤꯁ ꯂꯥꯛꯃꯤꯟꯅꯩ꯫ ꯑꯌꯨꯛ ꯑꯉꯟꯕꯗꯒꯤ ꯄꯥꯏꯈꯣꯝꯕ ꯃꯁꯥꯗꯨ ꯏꯔꯩ ꯂꯩꯇꯥꯗꯅ ꯃꯪ ꯃꯪꯗꯨꯅ ꯂꯩꯔꯕꯅꯤ꯫ ꯃꯥꯅ ꯇꯧꯗꯣꯔꯤꯕ ꯊꯕꯛ ꯑꯗꯣ ꯆꯨꯝꯒꯗ꯭ꯔꯥ ꯂꯥꯟꯒꯗ꯭ꯔꯥ ꯍꯥꯏꯅ ꯈꯟꯖꯥꯟꯅꯔꯒ ꯂꯩ꯫ ꯄꯥꯏꯈꯣꯝꯕꯒꯤ ꯀꯥꯒꯤ ꯊꯣꯡꯗꯣ ꯍꯥꯡꯗꯣꯛꯂꯒ ꯆꯪꯂꯛꯏ꯫ ꯍꯦꯟꯊꯣꯏꯕꯤ ꯆꯪꯂꯛꯄꯒ ꯄꯥꯏꯈꯣꯝꯕꯅ ꯃꯅꯨꯡꯗ ꯐꯝꯂꯒ ꯂꯩꯔꯤꯕꯗꯣ ꯎꯔꯛꯏ꯫ "ꯁꯥꯔ, ꯁꯥꯔ!" ꯀꯧꯔ ꯐꯥꯎꯕ ꯇꯥꯗ꯭ꯔꯕꯗ ꯃꯁꯥꯗꯣ ꯍꯥꯏꯐꯦꯠ ꯅꯣꯝꯂꯒ ꯀꯧꯏ꯫ "ꯁꯥꯔ!" "ꯍꯥ, ꯀꯩꯗꯧꯔꯦ?" "ꯁꯥꯔꯕꯨ ꯀꯩꯗꯧꯔꯒꯦ? ꯀꯧꯕ ꯂꯥꯡꯕ ꯑꯝꯇ ꯇꯥꯗꯒꯦ? ꯃꯪꯂ ꯂꯩꯔꯝꯃꯤꯗꯤ?" "ꯀꯩꯁꯨ ꯇꯧꯗꯦꯗ꯫ ꯉꯁꯤꯒꯤ ꯁꯦꯗꯨꯜ ꯀꯩꯀꯩ ꯂꯩ?" "ꯉꯁꯤꯗꯤ ꯊꯣꯏꯗꯣꯛꯄ ꯑꯆꯤꯟꯕꯗꯤ ꯂꯩꯇꯦ꯫ ꯁꯥꯔꯅ ꯍꯥꯏꯕ ꯄꯨꯡ 2 ꯑꯗꯨꯋꯥꯏꯗ ꯁ꯭ꯄꯦꯁꯦꯜ ꯒꯦꯁ ꯑꯃ ꯂꯥꯛꯀꯅꯤ ꯍꯥꯏꯕꯗꯣ ꯉꯁꯤꯅꯤ꯫" ꯄꯥꯏꯈꯣꯝꯕ ꯃꯉꯛ ꯍꯥꯏꯐꯦꯠ ꯅꯣꯝꯂꯛꯏ꯫ ꯌꯥꯔꯦ, ꯁ꯭ꯄꯦꯁꯦꯜ ꯒꯦꯁꯇꯣ ꯂꯥꯛꯑꯀꯥꯟꯗ ꯃꯤꯇꯤꯡ ꯔꯨꯝꯗ ꯎꯅꯅꯕ ꯈꯔ ꯁꯦꯝꯂꯝꯃꯨ꯫ ꯑꯗꯨꯒ ꯍꯣꯔꯦꯟ ꯃꯥ ꯂꯥꯛꯑꯀꯥꯟꯗ ꯀꯦꯕꯤꯟ ꯃꯅꯨꯡꯗ ꯂꯦꯡꯗꯅ ꯂꯩꯔꯝꯃꯨ꯫" ꯍꯦꯟꯊꯣꯏꯕꯤ ꯀꯩꯅꯣ ꯍꯥꯏꯅꯗꯤ ꯈꯜꯂꯤ, ꯑꯗꯨꯕꯨ ꯌꯦꯠꯂꯨꯕ ꯇꯧꯗꯦ꯫ "ꯍꯣꯏ ꯁꯥꯔ꯫" ꯁꯤ ꯍꯥꯏꯔꯝꯂꯒ ꯃꯁꯥꯒꯤ ꯃꯊꯧ ꯇꯧꯅꯕ ꯍꯣꯠꯅꯈ꯭ꯔꯦ꯫ ꯄꯨꯡꯗ ꯌꯦꯡꯕꯗ ꯃꯁꯥꯗꯣ ꯂꯩꯇꯥꯗ꯭ꯔꯕꯅꯤ꯫ ꯉꯥꯏꯗꯅ ꯉꯥꯏꯕ ꯄꯨꯡꯁꯤꯅ ꯈꯣꯡꯖꯦꯜ ꯊꯨꯅ ꯂꯥꯛꯄꯒꯨꯝꯅ ꯃꯁꯥꯗ ꯊꯣꯛꯈ꯭ꯔꯦ꯫ ꯄꯨꯡ 2 ꯇꯥꯒꯗꯕ ꯃꯤꯅꯤꯠ 10ꯃꯨꯛꯇ ꯉꯥꯏꯁꯤꯜꯂꯛꯂꯦ꯫ ꯐꯝꯂꯝꯕꯗꯒꯤ ꯐꯨꯛ ꯍꯧꯒꯠꯂꯒ ꯄꯨꯊꯣꯛꯀꯗꯕ ꯆꯦ ꯆꯥꯡꯁꯤꯡꯗꯣ ꯑꯣꯔꯒꯅꯥꯏꯖ ꯇꯧꯅꯕ ꯂꯣꯏꯁꯤꯜꯂꯤ ꯄꯥꯏꯈꯣꯝꯕ꯫ ꯍꯦꯟꯊꯣꯏꯕꯤ ꯆꯪꯉꯛꯂꯒ, "ꯁꯥꯔ, ꯄꯨꯡ 2 ꯇꯥꯗꯧꯔꯦ꯫ ꯅꯪ ꯌꯨꯝ ꯍꯜꯍꯧꯔꯒꯦꯔꯣ?" "ꯌꯥꯅꯤ ꯁꯥꯔ, ꯑꯩ ꯁꯤꯗ ꯁꯨꯝ ꯉꯥꯏꯒꯦ꯫" "ꯐꯔꯦ, ꯂꯩꯔꯝꯃꯣ, ꯃꯄꯥꯜ ꯊꯣꯛꯑꯝꯒꯅꯨꯀꯣ꯫" "ꯍꯣꯏ ꯁꯥꯔ꯫" ꯑꯀꯟꯕ ꯋꯥ ꯑꯃ ꯁꯤꯟꯅꯔꯝꯂꯒ ꯄꯥꯏꯈꯣꯝꯕ ꯃꯄꯥꯟꯗ ꯊꯣꯔꯛꯂꯒ ꯃꯤꯇꯤꯡ ꯔꯨꯝ ꯂꯣꯝꯗ ꯂꯥꯛꯄꯒ ꯂꯣꯌꯨꯝꯕ ꯍꯥꯊꯨ ꯍꯥꯊꯨ ꯆꯦꯜꯂꯛꯏ, ꯃꯅꯥꯗ ꯐꯣꯟꯁꯨ ꯅꯞꯂꯤ꯫ "ꯏꯕꯥꯏ!" "ꯀꯩꯗꯧꯔꯦ?" "ꯁꯔꯁꯒ꯭ꯌꯥꯟ ꯂꯥꯛꯑꯦꯅ ꯍꯧꯖꯤꯛꯇ ꯄꯥꯎ ꯄꯤꯔꯛꯏ꯫" ꯋꯥꯗꯨ ꯍꯦꯛ ꯇꯥꯕꯒ ꯄꯥꯏꯈꯣꯝꯕ ꯊꯤꯟꯊꯗꯅ ꯃꯤ ꯎꯅꯒꯅꯤ ꯀꯥꯎꯕ ꯃꯈꯩ ꯃꯄꯥꯜ ꯊꯣꯔꯛꯏ꯫ ꯂꯣꯌꯨꯝꯕꯁꯨ ꯇꯨꯡ ꯃꯥꯡ ꯂꯥꯛꯃꯤꯟꯅꯗꯨꯅ ꯃꯈꯣꯏ ꯑꯅꯤ ꯍꯣꯁꯄꯤꯇꯥꯜ ꯇꯝꯅ ꯆꯠꯈ꯭ꯔꯦ꯫